ꯂꯝꯐꯥꯏꯒ ꯂꯩꯅꯝꯒ, ꯑꯍꯤꯡꯒꯤ ꯂꯤꯛꯂꯥꯒ ꯄꯤꯔꯥꯡꯒ, ꯄꯨꯟꯁꯤ ꯑꯃꯗ ꯃꯩꯁꯥꯒ ꯇꯠꯅ ꯊꯥꯅ ꯌꯥꯗ꯭ꯔꯕ ꯃꯔꯤꯒꯨꯝ ꯈꯦꯠꯅꯕ ꯂꯛꯇ ꯃꯥꯟꯅꯔꯤ꯫ ꯇꯝꯂꯛꯄ ꯃꯄꯥꯎꯗꯣ ꯑꯊꯦꯡꯕꯗ ꯐꯔꯛꯄ ꯊꯥꯕꯜꯗ, ꯇꯧꯔꯛꯈꯤꯕ ꯆꯤꯔꯣꯜꯗꯣ ꯃꯥꯂꯪꯕ ꯃꯥꯒꯤ ꯈꯣꯡꯂꯩꯗ꯫ ꯁꯤꯡꯒꯥꯔꯩꯅꯁꯨ ꯎꯍꯧꯏ, ꯊꯥꯕꯜꯂꯩꯅꯁꯨ ꯇꯝꯂꯛꯏ, ꯅꯣꯡꯏꯟꯁꯨ ꯍꯥꯏꯔꯝꯃꯤ꯫ ꯑꯦꯃꯔꯖꯦꯟꯁꯤ ꯀꯟꯇꯦꯛ ꯑꯣꯏꯅ ꯍꯣꯁꯄꯤꯇꯥꯜꯒꯤ ꯁꯥꯏꯠꯇꯒꯤ PSꯇ ꯏꯟꯐꯣꯔꯝ ꯊꯨꯅ ꯇꯧꯈꯤꯗꯨꯅ ꯃꯦꯗꯤꯀꯣ ꯂꯤꯒꯦꯜ ꯀꯦꯁꯅ ꯇꯥꯝꯅꯥꯕꯨ ꯌꯥꯝ ꯊꯨꯅ ꯃꯇꯝ ꯃꯥꯡꯍꯟꯗꯅ ꯂꯥꯌꯦꯡꯅꯕ ꯍꯣꯠꯅꯔꯦ꯫ ꯂꯧꯈꯠꯄ ꯌꯥꯕ ꯏꯚꯤꯗꯦꯟꯁ ꯍꯥꯏꯕꯗꯤ ꯇꯤꯟ, ꯁꯦꯂꯤꯚꯥ, ꯕ꯭ꯂꯗ, ꯐꯤꯡꯒꯔꯅꯦꯜꯁ ꯁ꯭ꯀ꯭ꯔꯦꯄꯤꯡ ꯇꯧꯗꯨꯅ ꯀꯂꯦꯛ ꯇꯧꯈ꯭ꯔꯦ꯫ ꯁꯣꯛꯂꯤꯕ ꯑꯦꯛꯁꯇꯔꯅꯦꯜꯒꯤ ꯃꯐꯝꯁꯤꯡ ꯐꯣꯇꯣ ꯂꯧꯈꯤꯗꯨꯅ ꯃꯦꯗꯤꯀꯣ ꯂꯤꯒꯦꯜ ꯔꯦꯀꯣꯔꯗꯁꯨ ꯁꯦꯝꯈ꯭ꯔꯦ ꯈꯨꯗꯛꯇ꯫ ꯗꯤꯄꯥꯔꯠꯃꯦꯟ ꯑꯃꯒꯤ ꯇꯧꯐꯝ ꯊꯣꯛꯄ ꯆꯞ ꯆꯥꯕ ꯃꯊꯧ ꯈꯨꯗꯤꯡꯃꯛꯅ ꯈꯨꯗꯛ ꯈꯨꯗꯛꯇ ꯊꯤꯟꯊꯕ ꯇꯧꯗꯅ ꯍꯥꯏꯅꯔꯨꯕ ꯇꯥꯛꯅꯔꯨꯕ ꯂꯩꯇꯅ ꯄꯥꯡꯊꯣꯛꯅꯩ꯫ ꯐꯤꯔꯦꯞꯄ ꯃꯥꯁꯨ ꯈꯥꯡꯕ ꯂꯥꯛꯄ ꯉꯝꯗ ꯐꯣꯡꯗꯣꯛꯐꯝ ꯈꯪꯗꯕ ꯆꯩꯅꯥ ꯑꯃꯅ ꯃꯁꯥ ꯄꯨꯝꯕꯗ ꯄꯥꯟꯈ꯭ꯔꯦ꯫ ꯍꯛꯆꯥꯡ ꯃꯅꯨꯡꯗ ꯆꯦꯜꯂꯤꯕ ꯏꯆꯦꯜꯗ ꯃꯍꯨ ꯀꯟꯕ ꯍꯨ ꯌꯥꯎꯔꯕ꯭ꯔꯥ? ꯅꯠꯇ꯭ꯔꯒꯅ ꯊꯧꯔꯕ ꯌꯦꯇꯨꯝ ꯃꯆꯥ ꯃꯆꯥ ꯀꯌꯥꯅ ꯏꯒꯤ ꯏꯆꯦꯜ ꯑꯗꯨꯒꯤ ꯃꯍꯨꯠ ꯁꯤꯟꯈ꯭ꯔ ꯃꯥꯜꯂꯦ꯫ ꯍꯛꯆꯥꯡ ꯃꯅꯨꯡꯗꯣ ꯑꯁꯨꯛꯀꯤ ꯃꯇꯤꯛ ꯈꯥꯡꯕ ꯉꯝꯗ ꯃꯆꯤꯟ ꯊꯧꯅ ꯁꯛ ꯁꯛ ꯁꯤꯟꯕ ꯊꯨꯡꯅ ꯊꯤꯜꯂꯛꯂꯔꯦ꯫ ꯀꯅꯥ ꯑꯃꯠꯇꯗꯁꯨ ꯄꯥꯎ ꯄꯤꯅꯤ ꯍꯥꯏꯕꯒꯤ ꯋꯥꯈꯜ ꯃꯉꯣꯟꯗ ꯂꯩꯈꯤꯗ꯭ꯔꯦ꯫ ꯇꯥꯝꯅꯥ ꯅꯠꯇꯕ ꯀꯅꯥꯒꯨꯝꯕ ꯑꯃꯠꯇ ꯅꯤꯡꯁꯤꯡꯕꯒꯤ ꯀꯣꯛ ꯃꯉꯣꯟꯗ ꯄꯥꯟꯗ꯭ꯔꯦ꯫ ꯇꯥꯝꯅꯥ, ꯇꯥꯝꯅꯥꯁꯤ ꯈꯛꯇꯅꯤ ꯃꯥꯒꯤ ꯋꯥꯈꯜꯗ ꯌꯥꯎꯔꯤꯕ꯫ ꯖꯒꯠ ꯁꯪꯁꯥꯔ ꯑꯁꯤꯗ ꯃꯤꯑꯣꯏꯕ ꯑꯅꯤꯈꯛ ꯍꯤꯡꯗꯨꯅ ꯂꯩꯕꯒꯨꯝ, ꯍꯤꯡꯃꯤꯟꯅꯔꯤꯕ ꯑꯅꯤꯗꯨꯒꯤ ꯃꯔꯛꯇ ꯑꯃꯅ ꯃꯅꯨꯡ ꯃꯇꯝ ꯆꯥꯗꯅ ꯂꯩꯈꯤꯗꯕ ꯊꯣꯛꯂꯕꯗꯤ, ꯑꯃꯈꯛ ꯉꯥꯏꯍꯧꯕ ꯃꯤꯑꯣꯏꯕ ꯑꯗꯨꯅ ꯄꯨꯕ ꯊꯥꯡꯕ ꯉꯝꯗ ꯅꯥꯏꯇꯣꯝꯈꯛ ꯂꯩꯍꯧꯔꯅꯤ ꯍꯥꯏꯕꯒꯤ ꯀꯤꯖꯕ ꯑꯗꯨꯅꯤ ꯈꯨꯗꯛꯁꯤꯗ ꯌꯥꯝꯅ ꯀꯤꯅ ꯐꯥꯎꯔꯤꯕ꯫ ꯁꯪꯁꯥꯔꯁꯤꯗ ꯅꯥꯏꯇꯣꯝꯈꯛ ꯍꯤꯡꯍꯧꯔꯕꯗꯤ ꯀꯝꯗꯧꯕ ꯍꯥꯏꯅ꯫ ꯇꯥꯝꯅꯥꯕꯨ ꯃꯥꯅ ꯍꯨꯟꯗꯣꯛꯂꯒ ꯊꯝꯂꯝꯕꯒꯤ ꯔꯤꯒ꯭ꯔꯦꯠꯅ ꯄꯤꯛ ꯆꯣꯟꯈ꯭ꯔꯦ꯫ ꯏꯒꯅꯣꯔ ꯇꯧꯈꯤꯕ ꯃꯌꯥꯝꯗꯨꯒꯤ ꯅꯤꯡꯉꯝꯗꯕꯒ ꯅꯨꯡꯁꯤꯅ ꯍꯨꯔꯥꯟꯗꯨꯅ ꯌꯦꯡꯖꯔꯕꯁꯨ ꯀꯔꯤꯒꯤ ꯆꯤꯝꯕꯥꯜꯅ ꯇꯠꯇꯅ ꯆꯩꯔꯨꯔꯤꯕ? ꯋꯥꯔꯧ ꯄꯧꯔꯧ ꯂꯧꯁꯤꯟꯗꯨꯅ ꯃꯌꯦꯛ ꯁꯦꯡꯅ ꯐꯖꯕ, ꯃꯤꯅꯝꯕ ꯌꯥꯎꯗꯕ ꯅꯨꯡꯁꯤꯕ ꯄꯨꯝꯅꯃꯛ ꯇꯞꯅ ꯇꯞꯅ ꯑꯃꯃꯝꯇꯪ ꯎꯍꯟꯒꯦ, ꯇꯝꯕꯤꯒꯦ, ꯁꯤꯟꯅꯒꯦ ꯈꯜꯂꯨꯕ ꯃꯇꯝꯅ ꯇꯝꯕꯤꯔꯝꯗꯕ꯭ꯔꯥ ꯃꯈꯣꯏ ꯑꯅꯤꯒꯤ ꯃꯤꯀꯨꯞꯇꯣ, ꯋꯥꯅ ꯉꯥꯏꯖꯕ ꯃꯤꯀꯨꯞꯇꯣ? ꯇꯥꯝꯅꯥꯅ ꯃꯥꯕꯨ ꯍꯟꯖꯤꯟ ꯍꯟꯖꯤꯟ ꯑꯣꯠꯇꯨꯅ ꯂꯥꯛꯂꯕꯁꯨ, ꯃꯥꯒꯤ ꯄꯨꯟꯁꯤꯅ ꯍꯤꯡꯕꯒꯤ ꯃꯔꯝ ꯑꯃ ꯑꯣꯏꯔꯤꯕ ꯊꯋꯥꯏꯅꯤ꯫ ꯑꯌꯥꯛꯄ ꯍꯨ ꯆꯦꯟꯕ ꯅꯨꯡꯁꯤꯠ ꯑꯣꯏꯔꯕꯁꯨ, ꯍꯛꯆꯥꯡꯗ ꯏꯪ ꯏꯪ ꯂꯥꯎꯕ ꯐꯥꯎꯍꯟꯕ ꯑꯃꯦꯡꯕ ꯃꯍꯨ ꯄꯨꯕ ꯃꯥꯂꯪꯕꯅꯤ꯫ ꯋꯥꯍꯩꯅ ꯇꯠꯇꯅ ꯌꯥꯟꯁꯤꯜꯂꯛꯂꯕꯁꯨ, ꯊꯃꯣꯏꯕꯨ ꯊꯦꯝꯂꯤꯕ ꯍꯨꯅꯤ꯫ ꯇꯥꯟꯖꯥꯗꯨꯗ ꯅꯔꯁ ꯑꯃ ꯆꯦꯟꯊꯣꯔꯛꯂꯒ ꯑꯐꯤꯡꯕ ꯈꯣꯟꯖꯦꯜꯗ ꯈꯪꯍꯜꯂꯛꯏ ꯐꯤꯔꯦꯞꯄ ꯃꯉꯣꯟꯗ, "ꯕ꯭ꯂꯗ ꯕꯦꯡꯛꯇ ꯕꯣꯇꯜ ꯑꯍꯨꯝꯈꯛ ꯂꯩ꯫ ꯕ꯭ꯂꯗ ꯇꯥꯏꯞ ꯄꯨꯟꯕ ꯈꯪꯅ ꯆꯥꯟꯅꯕ ꯂꯩꯔꯒꯗꯤ ꯊꯨꯅ ꯊꯧꯔꯥꯡ ꯈꯔ ꯇꯧꯔ ꯊꯝꯕꯤꯌꯨ꯫ ꯁꯦꯚꯤꯌꯔ ꯕ꯭ꯂꯤꯗꯤꯡ ꯇꯧꯈꯤꯕꯅ ꯍꯦꯃꯣꯔꯥꯖꯤꯛ ꯁꯣꯛ ꯑꯣꯏꯈ꯭ꯔꯦ꯫ Blood volume is also critically low. ꯈꯤꯇꯪ ꯊꯨꯁꯤ꯫" ꯐꯤꯔꯦꯞꯄ ꯉꯥꯏꯉꯝꯗꯅ ꯊꯨꯅ ꯐꯣꯟꯗꯨꯗ ꯑꯇꯣꯞꯄ ꯍꯣꯁꯄꯤꯇꯥꯜꯁꯤꯡꯒꯤ ꯅꯝꯕꯔ ꯍꯪꯅꯗꯨꯅ ꯀꯣꯜ ꯇꯧꯅꯩ꯫ ꯑꯣ ꯄꯣꯖꯤꯇꯤꯚꯀꯤ ꯕ꯭ꯂꯗ ꯒ꯭ꯔꯨꯞ ꯀꯣꯏꯍꯪ ꯍꯪꯉꯤ꯫ ꯑꯗꯨꯒ ꯑꯃꯨꯛ ꯃꯥꯒꯤ ꯃꯅꯥꯎꯄꯤ ꯑꯃ ꯂꯩ, ꯏ ꯃꯥꯟꯅꯩ ꯍꯥꯏꯕꯗꯨꯁꯨ ꯈꯪꯅꯤꯡ ꯅꯤꯡꯁꯤꯡꯉꯛꯄꯅ ꯇꯥꯝꯅꯥꯒꯤ ꯃꯌꯨꯝꯂꯣꯝꯗꯁꯨ ꯀꯣꯜ ꯇꯧꯏ꯫ ꯀꯣꯜꯗꯨ ꯇꯧꯅꯕ ꯍꯣꯠꯅꯕꯗꯁꯨ ꯊꯨꯅꯤꯡꯕꯅ ꯍꯦꯟꯃꯟꯈꯤꯕꯅ ꯃꯁꯥꯒꯤ ꯃꯈꯨꯠ ꯃꯁꯥꯗꯨꯁꯨ ꯑꯁꯨꯛꯀꯤ ꯃꯇꯤꯛ ꯅꯤꯛꯈ꯭ꯔꯦ꯫ ꯄꯦꯔꯥꯂꯥꯏꯁꯤꯁ ꯇꯧꯔꯕ ꯃꯤꯑꯣꯏ ꯑꯃꯒ ꯆꯞ ꯃꯥꯟꯅꯈ꯭ꯔꯦ꯫ ꯑꯍꯤꯡ ꯅꯣꯡꯌꯥꯏꯗ ꯀꯣꯜ ꯇꯧꯔꯛꯄꯗꯨꯗ ꯖꯣꯏꯁꯨ ꯃꯤꯀꯞ ꯊꯣꯔꯛꯏ꯫ ꯀꯣꯜꯗꯨ ꯄꯥꯏꯈꯠꯂꯒ, "ꯍꯦꯜꯂꯣ, ꯐꯤꯔꯦꯞꯄ, ꯀꯩ ꯂꯩꯔꯦ?" ꯐꯤꯔꯦꯞꯄ ꯊꯥꯒꯩ ꯁꯦꯡꯅ ꯀꯞꯂꯦ, ꯈꯣꯟꯖꯦꯜ ꯅꯤꯛꯇꯨꯅ, "ꯄꯥꯕꯨꯡ, ꯇꯥꯝꯅꯥꯒꯤ ꯏ ꯋꯥꯠꯂꯦ꯫" ꯍꯥꯏꯔꯛꯄꯗ ꯖꯣꯏꯗꯤ ꯂꯋꯥꯏ ꯁꯥꯠꯈ꯭ꯔꯦ꯫ "ꯀꯔꯤ? ꯀꯩꯗꯧꯕ ꯌꯥꯎꯔꯒꯦ? ꯄꯥꯕꯨꯡꯗ ꯁꯦꯡꯅ ꯑꯝꯇ ꯍꯥꯏꯌꯨꯁꯦ꯫ ꯑꯩꯈꯣꯏ ꯕꯦꯝꯃ ꯀꯩꯗꯧꯕ ꯌꯥꯎꯔꯒꯦ?" "ꯄꯥꯕꯨꯡ, ꯃꯥꯒꯤ ꯃꯅꯥꯎꯄꯤ ꯑꯃ ꯂꯩꯕꯗꯣ, ꯃꯅꯥꯎꯄꯤꯗꯣ ꯄꯨꯔꯒ ꯁꯤꯖ ꯍꯣꯁꯄꯤꯇꯥꯜꯗ ꯊꯨꯅ ꯂꯥꯛꯄꯤꯌꯨ꯫ ꯗꯣꯛꯇꯔꯅ ꯏ ꯈꯔ ꯊꯧꯔꯥꯡ ꯇꯧ ꯍꯥꯏꯔꯦ꯫ ꯈꯤꯇꯪ ꯊꯨꯕꯤꯔꯛꯑꯣ, ꯄꯥꯕꯨꯡ꯫" ꯖꯣꯏ ꯃꯉꯣꯟꯗ ꯃꯈꯥ ꯁꯥꯡꯊꯔꯨꯗ ꯄꯥꯎꯁꯦ ꯍꯥꯏꯔꯝꯗꯨꯅ ꯀꯛꯊꯠꯂꯦ꯫ ꯔꯁꯤꯌꯥꯗ ꯑꯃꯨꯛ ꯈꯨꯗꯛꯇ ꯀꯣꯜ ꯇꯧꯁꯤꯜꯂꯤ꯫ ꯔꯁꯤꯌꯥꯅ, "ꯂꯥꯛꯑꯔꯣꯏ ꯍꯥꯏꯗꯨ꯫" "ꯏꯇꯥꯎ, ꯅꯪ ꯍꯣꯁꯄꯤꯇꯥꯜꯗ ꯆꯠꯂꯒ ꯕ꯭ꯂꯗ ꯑꯝꯇ ꯂꯧꯕꯤꯌꯨ꯫ ꯑꯣ ꯄꯣꯖꯤꯇꯤꯚꯀꯤ ꯕ꯭ꯂꯗ ꯊꯤꯔꯛꯑꯣ꯫ ꯏ ꯋꯥꯠꯂꯗꯤ ꯇꯥꯝꯅꯥꯁꯦ ꯀꯟꯕ ꯉꯝꯂꯔꯣꯏꯁꯨ ꯍꯥꯏꯔꯦ꯫" ꯔꯁꯤꯌꯥꯅ ꯃꯄꯨꯡ ꯐꯥꯗ꯭ꯔꯤꯉꯩ ꯃꯔꯛ ꯐꯠ ꯊꯜꯂꯛꯄꯅꯤ ꯐꯤꯔꯦꯞꯄ ꯃꯥꯅ꯫" ꯑꯁꯤ ꯍꯥꯏꯅ ꯍꯥꯏꯅ ꯄꯥꯡꯗꯕ ꯑꯃꯒꯨꯝ ꯐꯤꯔꯦꯞꯄ ꯀꯞꯄꯤ꯫ ꯔꯁꯤꯌꯥꯁꯨ ꯁ꯭ꯋꯥꯏ ꯂꯥꯎꯈ꯭ꯔꯦ, ꯈꯪꯄ꯭ꯔꯦꯛ ꯈꯪꯉꯤ꯫ ꯉꯥꯎꯔꯤ ꯉꯥꯎꯔꯤ ꯇꯧꯔꯝꯕ ꯅꯤꯁꯥꯒ ꯈꯨꯗꯛꯇ ꯍꯟꯈꯤ꯫ ꯀꯣꯊꯗꯨꯅ ꯃꯔꯝ ꯍꯪꯕꯒꯤ ꯃꯍꯨꯠ ꯌꯥꯝꯅ ꯊꯨꯅ, "ꯍꯣꯏ, ꯅꯪ ꯀꯩꯝ ꯈꯟꯒꯅꯨꯁꯦ, ꯑꯩ ꯍꯧꯖꯤꯛ ꯂꯥꯛꯀꯦ, ꯏ ꯄꯨꯔꯒ ꯂꯥꯛꯀꯦ꯫" ꯀꯝꯗꯧꯅ, ꯀꯃꯥꯏꯅ ꯁꯣꯛꯂꯤꯅꯣ ꯍꯪꯂꯨꯗꯦ꯫ ꯐꯤꯔꯦꯞꯄ ꯃꯥꯒꯤ ꯁꯣꯟꯊꯔꯕ ꯈꯣꯟꯖꯦꯜꯗ, ꯃꯤꯄꯥꯏꯔꯕ ꯁꯃꯤꯜꯗ꯫ ꯅꯣꯡꯃꯇ ꯑꯁꯤꯒꯨꯝꯕ ꯈꯣꯟꯖꯦꯜꯗ ꯔꯁꯤꯌꯥ ꯃꯥꯅ ꯇꯥꯔꯨꯕ ꯂꯩꯇ꯭ꯔꯤ꯫ ꯃꯃꯥꯟꯅꯕꯁꯤꯡꯗꯨꯗ ꯕ꯭ꯂꯗ ꯒ꯭ꯔꯨꯞ ꯃꯥꯟꯅꯕ ꯌꯥꯎꯕ꯭ꯔꯁꯨ ꯍꯪꯗꯨꯅ ꯀꯣꯏꯊꯤ ꯊꯤꯅꯕ ꯍꯣꯠꯅꯩ꯫ ꯄꯥꯎ ꯄꯪꯂꯧꯗ ꯂꯧꯏ꯫ ꯅꯨꯡꯉꯥꯏꯅ ꯂꯥꯡꯅꯔꯝꯕꯁꯤꯡꯗꯣ ꯈꯨꯗꯛꯇ ꯐꯨꯛ ꯐꯨꯛ ꯍꯧꯒꯠꯅꯗꯨꯅ ꯍꯣꯁꯄꯤꯇꯥꯜ ꯆꯠꯅꯕ ꯃꯥꯏꯀꯩ ꯈꯥꯏꯗꯣꯛꯅꯈ꯭ꯔꯦ꯫ ꯃꯔꯨꯞ ꯃꯄꯥꯡ ꯑꯃꯅ ꯑꯋꯥ ꯑꯅꯥ ꯇꯥꯔꯕ ꯈꯨꯗꯣꯡ ꯊꯤꯔꯕꯗꯤ ꯑꯍꯤꯡ ꯅꯣꯡꯌꯥꯏ ꯍꯥꯏꯕ ꯂꯩꯇꯦ꯫ ꯁꯤꯟꯅꯔꯛꯄ ꯈꯨꯗꯤꯡꯃꯛ ꯄꯥꯡꯊꯣꯛꯅꯕ ꯐꯪꯅꯕ ꯍꯣꯠꯅꯈ꯭ꯔꯦ ꯃꯔꯨꯞꯁꯤꯡꯗꯨꯁꯨ꯫ ꯊꯤꯕ ꯍꯨꯝꯕ ꯀꯟꯃꯟꯕꯅ ꯕ꯭ꯂꯗ ꯔꯦꯗꯤꯗ ꯐꯅꯌꯥꯝ ꯊꯝꯈ꯭ꯔꯦ꯫ ꯑꯦꯔꯦꯟꯖ ꯇꯧ ꯍꯥꯏꯕ ꯆꯥꯡꯗꯒꯤ ꯍꯦꯟꯅꯁꯨ ꯐꯪꯈ꯭ꯔꯦ꯫ ꯃꯔꯨꯞ ꯃꯄꯥꯡꯁꯤꯡ ꯑꯗꯨꯅ ꯃꯅꯤꯄꯨꯔ ꯁꯤꯟꯕ ꯊꯨꯡꯅ ꯊꯤꯕ ꯍꯨꯝꯕ ꯆꯠꯊꯔꯨꯕꯗ ꯐꯪꯕ ꯉꯝꯂꯦ꯫ ꯄꯨꯝꯅꯃꯛ ꯃꯈꯣꯏꯅ ꯋꯥꯅ ꯍꯣꯠꯅꯕ ꯑꯗꯨꯅ ꯉꯝꯈꯤꯕꯅꯤ꯫ ꯏ ꯀꯣꯟꯅꯔꯣꯏ ꯍꯥꯏꯕꯒꯤ ꯑꯀꯤꯕꯗꯨꯃ ꯃꯔꯨꯞꯁꯤꯡꯗꯨꯅ ꯃꯨꯊꯠꯄꯤꯔꯦ꯫ ꯌꯨꯝꯒꯤ ꯃꯤꯑꯣꯏ ꯈꯨꯗꯤꯡꯃꯛꯁꯨ ꯃꯆꯤ ꯃꯆꯤ ꯎꯪꯅꯗꯨꯅ ꯃꯥꯅ ꯃꯥꯅ ꯊꯣꯛꯄ ꯂꯩꯅꯔꯤ꯫ ꯀꯃꯥꯏꯅ ꯀꯝꯗꯧꯅꯅꯣ ꯍꯥꯏꯕ ꯆꯞ ꯆꯥꯕ ꯋꯥꯔꯤ ꯉꯥꯏꯉꯝ ꯁꯤꯡꯉꯝꯗꯅ ꯈꯪꯅꯤꯡꯕꯒꯤ ꯃꯍꯨꯠ ꯇꯥꯝꯅꯥꯕꯨ ꯀꯟꯕ ꯉꯝꯕꯤꯕ ꯍꯥꯏꯕ ꯋꯥꯈꯜꯁꯤ ꯈꯛꯇꯗ ꯆꯞ ꯌꯨꯡꯅ ꯈꯜꯂꯒ ꯂꯥꯏ ꯅꯤꯡꯗꯨꯅ ꯂꯩꯈ꯭ꯔꯕꯅꯤ꯫ ꯐꯤꯔꯦꯞꯄꯗꯤ ꯅꯨꯄꯥ ꯅꯠꯇꯒꯨꯝ ꯃꯁꯥꯗꯣ ꯄꯣꯊꯥ ꯄꯣꯊꯥ ꯀꯞꯄꯤ꯫ ꯃꯌꯥꯝꯗꯨꯅ ꯃꯔꯝ ꯍꯪꯕ ꯐꯥꯎ ꯃꯥ ꯇꯝꯕ ꯉꯝꯗꯕꯅꯤ꯫ ꯍꯧꯖꯤꯛ ꯐꯥꯎꯕ ꯃꯁꯥꯗꯣ ꯐꯥꯊꯖꯕ ꯉꯝꯗ꯭ꯔꯤ꯫ ꯗꯣꯛꯇꯔꯅ ꯀꯔꯤ ꯍꯥꯏꯔꯛꯀꯗꯧꯕ ꯈꯟꯕꯗ ꯍꯦꯟꯅ ꯊꯋꯥꯏ ꯋꯥꯔꯦ꯫ ꯄꯨꯂꯤꯁꯀꯤ ꯇꯤꯝꯁꯨ ꯍꯣꯁꯄꯤꯇꯥꯜꯗ ꯂꯩꯔꯤꯕꯅꯤ꯫ ꯐꯤꯔꯦꯞꯄ ꯃꯥꯒꯤ ꯐꯤꯕꯝꯗꯨꯗ ꯋꯥꯍꯪ ꯄꯥꯎꯍꯪꯕꯁꯨ ꯉꯝꯗꯦ꯫ ꯉꯥꯛ ꯁꯣꯔ ꯍꯣꯟꯗꯣꯛꯅꯔꯛꯄ ꯉꯥꯏꯔꯤ꯫ ꯗ꯭ꯌꯨꯇꯤꯅꯤ ꯍꯥꯏꯅ ꯉꯥꯏꯉꯝ ꯁꯤꯡꯉꯝꯗ ꯃꯈꯣꯏꯒꯤ ꯃꯊꯧ ꯍꯥꯟꯅ ꯄ꯭ꯔꯞ ꯄ꯭ꯔꯞ ꯇꯧꯔꯝꯃꯒ ꯍꯟꯈ꯭ꯔꯒꯦ ꯍꯥꯏꯕ ꯈꯜꯂꯨꯗꯦ꯫ ꯗꯣꯛꯇꯔ ꯑꯃ ꯊꯣꯔꯛꯄꯒ ꯂꯩꯔꯝꯕ ꯃꯌꯥꯝꯁꯤꯡꯗꯣ ꯍꯨꯞꯇꯨꯅ ꯆꯪꯁꯤꯟꯅꯩ꯫ ꯗꯣꯛꯇꯔ ꯅꯨꯡꯁꯥ ꯁꯣꯔ ꯑꯃ ꯍꯣꯟꯗꯣꯛꯂꯒ ꯅꯨꯡꯁꯥ ꯏꯊꯤ ꯊꯤꯅ ꯑꯋꯥꯕ ꯄꯣꯠꯂꯨꯝ ꯄꯨꯕ ꯈꯣꯟꯖꯦꯜꯗ ꯍꯥꯏꯔꯛꯏ꯫ ꯍꯣꯁꯄꯤꯇꯥꯜꯗ ꯄꯨꯔꯛꯄꯁꯦ ꯃꯇꯝ ꯌꯥꯝꯅ ꯀꯥꯟꯅꯃꯟꯈ꯭ꯔꯦ꯫ ꯏ ꯐꯅꯌꯥꯝ ꯀꯥꯞꯄꯕꯁꯨ ꯀꯩ ꯍꯥꯏꯒꯗꯕꯅꯣ ꯈꯪꯗ꯭ꯔꯦ꯫ ꯑꯣꯛꯁꯤꯖꯦꯟ ꯁꯦꯆꯨꯔꯦꯁꯟꯁꯦ ꯅꯣꯔꯃꯦꯜꯗ 98 ꯇꯨ 100ꯅꯤ꯫ ꯑꯗꯨꯕꯨ ꯃꯥꯒꯤ ꯑꯣꯛꯁꯤꯖꯦꯟ ꯁꯦꯆꯨꯔꯦꯁꯟ ꯂꯦꯚꯦꯜꯁꯦ ꯀ꯭ꯔꯤꯇꯤꯀꯦꯜ ꯑꯣꯏ, 80 ꯌꯧꯕ ꯉꯝꯗ꯭ꯔꯦ꯫ ꯍꯥꯔꯠ ꯔꯦꯠꯁꯨ ꯌꯥꯝ ꯅꯦꯝꯈ꯭ꯔꯦ꯫ ꯃꯇꯝ ꯂꯩꯔꯤꯉꯩ ꯔꯤꯂꯦꯇꯤꯚꯁ ꯂꯣꯏꯅ ꯀꯧꯕꯤꯔꯣ꯫" ꯐꯤꯔꯦꯞꯄ ꯗꯣꯛꯇꯔꯒꯤ ꯐꯨꯔꯤꯠ ꯀꯣꯂꯔꯗꯣ ꯈꯪꯄꯥꯏ ꯍꯦꯛꯇ ꯄꯥꯏꯈꯤ꯫ ꯃꯌꯥꯝꯅ ꯐꯥꯅ ꯄꯨꯅꯕ ꯅꯪꯍꯧꯗ꯭ꯔꯦ꯫ ꯃꯥꯏꯊꯣꯡ ꯉꯥꯡꯁꯪ ꯉꯥꯡꯁꯤꯟ, ꯃꯃꯥꯏꯗ ꯁꯤꯡꯂꯤ ꯑꯄꯧꯕ ꯊꯣꯛꯇꯨꯅ, ꯄꯤꯔꯥꯡꯂ ꯍꯨꯃꯥꯡꯂ ꯃꯥꯏꯊꯣꯡ ꯏꯅꯞ ꯅꯞꯁꯤꯟꯅ ꯃꯈ꯭ꯌꯥꯠ ꯆꯤꯛꯇꯨꯅ ꯂꯥꯎꯏ, "ꯗꯣꯛꯇꯔ ꯑꯣꯏꯔꯒ ꯀꯩꯒꯤ ꯃꯥ ꯀꯟꯕ ꯉꯝꯃꯣꯏꯗꯣꯏꯅꯣ? ꯃꯥ ꯀꯟꯕ ꯉꯝꯗꯕ ꯌꯥꯔꯣꯏ꯫ ꯀꯩꯒꯨꯝꯕ ꯃꯥ ꯀꯟꯕ ꯉꯝꯗ꯭ꯔꯕꯗꯤ ꯍꯣꯁꯄꯤꯇꯥꯜꯁꯨ ꯃꯩ ꯊꯥꯒꯅꯤ꯫ ꯗꯣꯛꯇꯔ ꯂꯣꯏꯅꯃꯛ ꯍꯥꯠꯀꯅꯤ꯫ ꯅꯣꯏꯅ ꯂꯩꯔꯤꯁꯤ ꯃꯤ ꯀꯟꯅꯕ ꯅꯠꯇ꯭ꯔꯥ? ꯃꯥ ꯀꯟꯗꯕ ꯌꯥꯔꯣꯏ꯫ ꯃꯥ ꯀꯟꯗꯕ ꯌꯥꯔꯣꯏ꯫ ꯑꯩꯒꯤ ꯇꯥꯝꯅꯥ ꯀꯟꯗꯕ ꯌꯥꯔꯣꯏ꯫ ꯃꯉꯣꯟꯗ ꯍꯥꯏꯅꯤꯡꯕ ꯋꯥ, ꯍꯥꯏꯕ ꯅꯪꯍꯧꯗꯕ ꯋꯥꯔꯤꯅ ꯄꯤꯛ ꯊꯟꯅ ꯊꯃꯣꯏꯁꯤꯗ ꯌꯥꯎꯔꯤ꯫ ꯁꯤ ꯃꯌꯥꯝꯁꯦ ꯇꯥꯔꯝꯗꯅ ꯃꯥꯅ ꯑꯩ ꯊꯥꯗꯣꯛꯑꯝꯕꯁꯨ ꯌꯥꯔꯣꯏ꯫" ꯐꯤꯡꯂꯝꯕ ꯈꯣꯟꯖꯦꯜ ꯇꯞꯅ ꯇꯞꯊꯔꯛꯂꯒ ꯆꯥꯛꯅ ꯀꯞꯈꯤ꯫ ꯃꯈꯣꯡꯕꯨ ꯀꯣꯜꯂꯒ ꯗꯣꯛꯇꯔꯗꯨꯒꯤ ꯃꯈꯣꯡꯗꯨꯗ ꯂꯥꯏꯕꯛꯅ ꯁꯣꯛꯇꯨꯅ ꯈꯨꯔꯨꯝꯃꯛꯏ꯫ "ꯗꯣꯛꯇꯔ, ꯑꯩꯒꯤ ꯇꯥꯝꯅꯥꯕꯨ ꯀꯟꯕꯤꯌꯨ꯫ ꯑꯩꯒꯤ ꯊꯋꯥꯏꯁꯦ ꯃꯉꯣꯟꯗ ꯍꯥꯞꯄꯤꯌꯨ꯫ ꯀꯟꯅ ꯍꯣꯠꯅꯕꯤꯗꯨꯅ ꯃꯥꯕꯨ ꯀꯟꯕꯤꯌꯨ꯫ ꯑꯩꯒꯤ ꯏꯁꯥꯗ ꯆꯦꯜꯂꯤꯕ ꯏꯀꯦꯡꯁꯤꯡꯁꯦ ꯀꯪꯗ꯭ꯔꯤ ꯐꯥꯎꯕ ꯑꯩ ꯃꯉꯣꯟꯗ ꯏꯁꯨ ꯄꯤꯒꯦ꯫ ꯑꯩꯒꯤ ꯁꯣꯔ ꯈꯨꯗꯤꯡꯃꯛꯁꯨ ꯃꯉꯣꯟꯗ ꯍꯥꯞꯀꯦ꯫ ꯑꯩꯒꯤ ꯍꯛꯆꯥꯡꯗ ꯌꯥꯎꯔꯤꯕ ꯑꯣꯔꯒꯥꯟ ꯈꯨꯗꯤꯡꯃꯛꯁꯦ ꯃꯉꯣꯟꯗ ꯁꯤꯟꯅꯒꯦ꯫ ꯃꯥꯕꯨ ꯑꯝꯇ ꯀꯟꯕꯤꯌꯨꯕ꯫ ꯃꯉꯣꯟꯗ ꯋꯥꯔꯤ ꯃꯌꯥꯝꯁꯨ ꯍꯥꯏꯗꯧ ꯂꯩꯔꯤ꯫ ꯑꯩꯈꯣꯏ ꯑꯅꯤꯒꯤ ꯃꯔꯛꯇ ꯐꯣꯡꯗꯣꯛꯅꯗꯕ ꯋꯥ ꯌꯥꯝ ꯂꯩꯔꯤ꯫ ꯃꯥꯅ ꯑꯩꯒꯤ ꯋꯥ ꯑꯃꯠꯇ ꯇꯥꯗꯅ ꯆꯠꯈ꯭ꯔꯕꯗꯤ ꯑꯩꯒꯤ ꯋꯥꯔꯤ ꯃꯌꯥꯝꯁꯦ ꯀꯅꯥꯅ ꯇꯥꯕꯤꯒꯅꯤ? ꯑꯩ ꯃꯥ ꯌꯥꯝ ꯅꯨꯡꯁꯤ꯫ ꯑꯩ ꯃꯥ ꯌꯥꯎꯗꯅ ꯍꯤꯡꯕꯁꯨ ꯉꯝꯃꯣꯏ꯫" ꯔꯁꯤꯌꯥꯒ ꯑꯦꯔꯣꯟꯒꯅ ꯆꯪꯁꯤꯜꯂꯒ ꯐꯤꯔꯦꯞꯄꯕꯨ ꯍꯨꯒꯠꯄꯤꯔꯛꯏ꯫ ꯗꯣꯛꯇꯔꯗꯨꯁꯨ ꯍꯨꯒꯠꯄꯤꯕ ꯌꯥꯎꯔꯛꯏ꯫ ꯑꯗꯨꯕꯨ ꯐꯤꯔꯦꯞꯄ ꯃꯁꯥꯗꯣ ꯂꯦꯡꯕ ꯐꯥꯎ ꯉꯝꯗ ꯀꯣꯂꯥꯞꯁ ꯇꯥꯔꯕꯅꯤ꯫ ꯋꯥꯈꯜ ꯃꯥꯡꯗꯦ ꯍꯥꯏꯕ ꯈꯛꯇꯅꯤ, ꯃꯁꯥꯗꯣ ꯑꯗꯨꯛꯀꯤ ꯃꯇꯤꯛ ꯁꯣꯟꯊꯈ꯭ꯔꯦ꯫ ꯗꯣꯛꯇꯔꯗꯨꯁꯨ ꯅꯨꯡꯉꯥꯏꯇꯦ, ꯐꯤꯔꯦꯞꯄꯒꯤ ꯄꯥꯝꯕꯣꯝꯗ ꯄꯣꯞ ꯄꯣꯞ ꯐꯨꯗꯨꯅ, "ꯊꯧꯅꯥ ꯂꯩꯌꯨ꯫ Let's pray for her." ꯐꯤꯔꯦꯞꯄ ꯔꯁꯤꯌꯥꯗ ꯑꯃꯨꯛ ꯆꯦꯠꯅ ꯀꯣꯟꯁꯤꯜꯂꯛꯇꯨꯅ ꯀꯞꯄꯛꯏ꯫ "ꯏꯇꯥꯎ, ꯑꯩꯒꯤ ꯍꯛꯆꯥꯡ ꯃꯅꯨꯡꯁꯦ ꯃꯐꯝ ꯈꯪꯗꯅ ꯆꯩꯅꯥ ꯌꯥꯝ ꯐꯥꯎꯔꯦ꯫ ꯑꯩꯒꯤ ꯃꯇꯦꯡ ꯄꯥꯡꯕꯤꯌꯨ꯫ ꯃꯥꯕꯨ ꯀꯟꯕꯤꯌꯨ꯫ ꯃꯥꯅ ꯇꯥꯗꯨꯅ ꯂꯩꯔꯝꯕꯗꯣ ꯑꯩ ꯌꯦꯡꯕ ꯉꯝꯗꯦ ꯏꯇꯥꯎ, ꯑꯩ ꯌꯦꯡꯕ ꯉꯝꯗꯦ꯫ ꯃꯥꯒꯤ ꯑꯁꯣꯟꯕ ꯃꯁꯥꯗꯨꯗ ꯂꯩꯔꯝꯕ ꯂꯩꯔꯪ ꯄꯗꯥꯛꯐꯝ꯫" ꯍꯦꯟꯅ ꯆꯦꯠꯅ ꯀꯣꯟꯁꯤꯜꯂꯛꯂꯒ, ꯑꯩ ꯈꯥꯡꯕ ꯉꯝꯗ꯭ꯔꯦ꯫ ꯃꯥꯅ ꯑꯩꯕꯨ ꯁꯣꯏꯗꯅ ꯀꯧꯔꯝꯒꯅꯤ꯫ ꯇꯥꯔꯨꯗꯕ ꯑꯩ ꯂꯥꯜꯂꯦ꯫ ꯃꯥꯒꯤ ꯍꯛꯆꯥꯡꯗꯨꯗ ꯑꯁꯨꯛ ꯇꯝꯊꯤꯕ ꯗꯥꯛꯐꯝ ꯀꯌꯥ ꯑꯃ꯫" ꯇꯅꯧꯕꯤ ꯍꯛꯆꯥꯡꯗ ꯇꯥꯔꯝꯕ ꯗꯥꯛꯐꯝ, ꯆꯦꯟꯊꯔꯝꯕ ꯏꯈꯦꯡ ꯐꯤꯔꯦꯞꯄ ꯃꯥ ꯅꯤꯡꯁꯤꯡ ꯅꯤꯡꯁꯤꯡ ꯂꯩꯕ ꯌꯥꯗ꯭ꯔꯦ꯫ ꯊꯣꯠꯆ ꯅꯧꯖꯕꯤ, ꯃꯉꯣꯟꯗ ꯈꯛ ꯏꯅꯨꯡ ꯅꯨꯡꯁꯤꯅ ꯏꯁꯧ ꯀꯟꯖꯕꯤ, ꯃꯥꯒꯤ ꯇꯥꯝꯅꯥꯒꯤ ꯍꯛꯆꯥꯡꯒꯤ ꯐꯤꯕꯝ ꯃꯃꯤꯠꯃꯛꯅ ꯁꯥꯈꯤ ꯑꯣꯏꯈꯤꯕꯅ ꯑꯁꯨꯛꯀꯤ ꯃꯇꯤꯛ ꯈꯥꯡꯕ ꯉꯝꯗ꯭ꯔꯦ꯫ ꯔꯁꯤꯌꯥꯁꯨ ꯀꯞꯂꯦ, ꯃꯇꯥꯎꯕꯨ ꯆꯦꯠꯅ ꯀꯣꯟꯁꯤꯜꯂꯒ ꯀꯩꯁꯨ ꯇꯧꯔꯣꯏ ꯍꯥꯏꯗꯨꯅ ꯐꯥꯊꯅꯕ ꯍꯣꯠꯅꯩ꯫ ꯃꯤꯀꯨꯞ ꯈꯔꯗꯤ ꯐꯤꯔꯦꯞꯄ ꯃꯥꯕꯨ ꯔꯁꯤꯌꯥꯅ ꯆꯦꯠꯅ ꯀꯣꯟꯁꯤꯜꯂꯒ ꯃꯇꯥꯎꯒꯤ ꯄꯨꯛꯅꯤꯡꯒꯤ ꯏꯍꯨꯜ ꯊꯦꯝꯖꯤꯟꯕꯤ꯫ ꯐꯤꯔꯦꯞꯄ ꯃꯥꯁꯨ ꯄꯤꯔꯥꯡ ꯀꯪꯕ ꯅꯥꯏꯗ ꯅꯥꯟꯊꯔꯛꯇꯨꯅ ꯄꯣꯊꯥ ꯄꯣꯊꯥ ꯀꯞꯄꯤ꯫ ꯃꯌꯥꯝ ꯃꯆꯤ ꯑꯃꯠꯇ ꯂꯦꯡꯅꯗꯦ꯫ ꯂꯤꯟꯊꯣꯏ, ꯕꯣꯔꯤꯁ, ꯃꯅꯤ, ꯖꯣꯏ, ꯊꯣꯏ ꯃꯈꯣꯏꯁꯨ ꯄꯪꯀꯞꯇ ꯀꯞꯅꯩ꯫ ꯄꯨꯛꯅꯤꯡꯗ ꯆꯦꯠꯅ ꯏꯁꯣꯔꯕꯨ ꯊꯃꯣꯏ ꯁꯦꯡꯅ ꯅꯤꯡꯖꯩ꯫ ꯉꯥꯏꯍꯥꯛ ꯀꯥꯟꯅꯔꯕ ꯇꯨꯡꯗ ꯋꯥꯔꯤ ꯈꯔ ꯈꯔ ꯁꯥꯟꯅꯔꯛꯄ ꯌꯥꯗꯧꯕ ꯇꯥꯟꯖꯥꯗꯨꯗ ꯐꯤꯔꯦꯞꯄꯒꯁꯨ ꯑꯗꯨꯝ ꯈꯪꯅꯕ SPꯗꯨ ꯆꯪꯁꯤꯜꯂꯛꯇꯨꯅ ꯐꯤꯔꯦꯞꯄꯅ ꯂꯩꯃꯥꯏꯗ ꯐꯝꯊꯔꯤꯕꯗꯨꯒꯤ ꯃꯅꯥꯛ ꯆꯪꯁꯤꯜꯂꯛꯂꯒ ꯂꯦꯞꯇꯨꯅ ꯃꯁꯥ ꯅꯣꯟꯊꯔꯞ ꯇꯧꯅ ꯂꯦꯡꯖꯨꯝꯗ ꯊꯧꯅꯥ ꯍꯥꯞꯄ ꯑꯣꯏꯅ ꯄꯣꯞ ꯄꯣꯞ ꯐꯨꯔꯒ, "ꯐꯤꯔꯦꯞꯄ, let's talk about this incident. ꯑꯩ ꯅꯪꯒ ꯋꯥꯔꯤ ꯈꯤꯇꯪ ꯁꯥꯟꯅꯕ ꯄꯥꯝꯃꯤ꯫" ꯐꯤꯔꯦꯞꯄ ꯃꯈꯨꯠ ꯈꯨꯅꯝꯗꯨꯅ ꯃꯄꯤ ꯇꯩꯊꯣꯛꯂꯒ ꯔꯁꯤꯌꯥ ꯃꯥꯅ ꯉꯥꯛꯄꯣꯏ ꯁꯝꯕꯤꯕꯣꯏ ꯇꯧꯅ ꯂꯩꯃꯥꯏꯗꯒꯤ ꯍꯧꯒꯠꯂꯛꯇꯨꯅ ꯂꯦꯞꯄꯔꯦ꯫ ꯇꯧꯐꯝ ꯈꯪꯗ ꯃꯈ꯭ꯋꯥꯡ ꯃꯦꯠꯇꯨꯅ ꯅꯥꯛ ꯌꯦꯠ ꯑꯣꯜꯂꯒ ꯃꯄꯤ ꯊꯤꯡꯒꯠꯂꯤ꯫ ꯔꯁꯤꯌꯥ ꯃꯥꯅ ꯃꯈꯨꯠ ꯅꯥꯝꯃꯅ ꯃꯇꯥꯎꯕꯨ ꯀꯣꯜꯂꯒ ꯄꯥꯝꯕꯣꯝꯗꯨꯗ ꯃꯈꯨꯠ ꯈꯨꯕꯥꯛꯇꯨꯅ ꯁ꯭ꯔꯨ ꯁ꯭ꯔꯨ ꯅꯥꯜꯂꯤ꯫ SPꯅ, "ꯊꯧꯗꯣꯛꯁꯦ ꯍꯛꯊꯦꯡꯅꯅ ꯊꯦꯡꯅꯕꯁꯦ ꯅꯪꯂꯥ?" "ꯃꯥꯅꯤ ꯇꯥꯃꯣ꯫" "ꯁꯝꯂꯞꯄ ꯋꯥꯔꯤ ꯂꯤꯌꯨ, ꯃꯌꯦꯛ ꯁꯦꯡꯅ꯫" "ꯏꯃꯥꯟꯅꯕ ꯔꯁꯤꯌꯥ ꯍꯣꯏꯗ ꯆꯥꯛ ꯄ꯭ꯔꯣꯒ꯭ꯔꯥꯝ ꯑꯃ ꯆꯠꯂꯦ꯫ ꯌꯨꯝꯗ ꯃꯥ ꯂꯩꯍꯧꯕꯅꯤ꯫ ꯑꯩꯅ ꯌꯨꯝꯗꯒꯤ ꯊꯣꯔꯛꯄꯗ ꯄꯨꯡ 6 ꯈꯔ ꯍꯦꯜꯂꯦ꯫ ꯃꯥ ꯀꯩꯁꯨ ꯇꯧꯍꯧꯗꯅ ꯂꯩꯍꯧꯕꯅꯤ꯫ ꯊꯕꯛ ꯏꯪꯈꯥꯡ ꯃꯇꯦꯡ ꯄꯥꯡꯅꯕ ꯂꯩꯕ ꯏꯇꯩꯃ ꯃꯦꯝꯊꯣꯏꯅ ꯃꯥ ꯌꯨꯝꯗ ꯊꯕꯛ ꯑꯃꯒꯤ ꯍꯜꯂꯦ꯫ ꯇꯥꯝꯅꯥ ꯈꯛꯇꯪ ꯌꯨꯝꯗ ꯂꯩꯍꯧꯏ ꯍꯥꯏꯕꯗꯨꯗ ꯑꯩ ꯍꯜꯂꯛꯄꯅꯤ꯫ ꯁꯦꯀ꯭ꯌꯨꯔꯤꯇꯤ ꯑꯃꯈꯛ ꯂꯩꯔꯝꯃꯤ꯫ ꯊꯕꯛ ꯁꯨꯕ ꯅꯍꯥ ꯅꯨꯄꯥ ꯑꯅꯤꯗꯨꯁꯨ ꯂꯩꯔꯝꯗꯦ꯫ ꯊꯣꯡ ꯃꯄꯥꯟꯗ ꯂꯣꯛ ꯇꯧꯔꯝꯃꯤ꯫ ꯑꯩꯅ ꯊꯣꯡ ꯍꯥꯡꯉꯒ ꯆꯪꯉꯛꯄꯗ꯫" ꯐꯤꯔꯦꯞꯄ ꯃꯈ꯭ꯌꯥꯠ ꯆꯤꯛꯇꯨꯅ ꯃꯃꯥꯏ ꯅꯣꯟꯊꯔꯒ, ꯗ꯭ꯔꯣꯌꯤꯡ ꯔꯨꯝꯗ꯫" ꯃꯈꯥ ꯇꯥꯕ ꯉꯝꯗꯦ ꯐꯤꯔꯦꯞꯄ꯫ ꯋꯥꯔꯤ ꯑꯗꯨ ꯇꯥꯔꯨꯕꯗ ꯂꯤꯟꯊꯣꯏ ꯍꯦꯟꯅ ꯀꯞꯈꯠꯂꯛꯏ꯫ ꯖꯣꯏ, ꯕꯣꯔꯤꯁꯊꯣꯏꯁꯨ ꯋꯥꯔꯤꯗꯨꯗ ꯄꯦꯟꯖꯈꯤꯗ꯭ꯔꯦ꯫ ꯂꯤꯟꯊꯣꯏꯅ, "ꯑꯩꯒꯤ ꯏꯆꯥꯅ ꯀꯌꯥꯝ ꯋꯥꯔꯝꯗꯣꯏꯅꯣ? ꯑꯩ ꯈꯥꯡꯕ ꯉꯝꯗ꯭ꯔꯦ꯫ ꯏꯆꯥꯁꯦ ꯅꯣꯏꯅ ꯂꯧꯇꯨꯅꯔꯒ ꯍꯥꯠꯄꯅꯦ꯫ ꯅꯨꯡꯁꯤꯕ ꯉꯝꯗ꯭ꯔꯕꯗꯤ ꯀꯔꯤꯒꯤ ꯏꯆꯥꯁꯦ ꯚꯤꯈ꯭ꯌꯥ ꯅꯤꯕ ꯂꯥꯛꯂꯝꯃꯤꯅꯣ?" ꯍꯥꯏꯗꯨꯅ ꯁꯣꯟꯊꯗꯨꯅ ꯂꯩꯔꯕ ꯐꯤꯔꯦꯞꯄꯗ ꯄꯦꯟꯗꯅ ꯃꯈꯨꯠꯅ ꯀꯟꯅ ꯀꯟꯅ ꯊꯥꯗꯨꯅ ꯐꯨꯖꯩ꯫ "ꯄꯥꯝꯗ꯭ꯔꯕꯗꯤ ꯀꯔꯤꯒꯤ ꯑꯁꯨꯝꯅ ꯇꯧꯕꯤꯔꯤꯕꯅꯣ? ꯑꯩꯒꯤ ꯏꯅꯥꯛꯇ ꯊꯝꯕꯤꯔꯝꯕ ꯌꯥꯗꯕ꯭ꯔꯣ? ꯏꯃꯥꯒꯤ ꯕꯦꯝꯃ, ꯏꯃꯥꯕꯨ ꯀꯔꯤꯅꯣ? ꯃꯪꯂꯣ? ꯏꯃꯥꯅ ꯉꯁꯤ ꯎꯔꯤꯕꯁꯤꯕꯨ ꯃꯪꯂꯣ?" ꯖꯣꯏꯅ ꯃꯥꯒꯤ ꯅꯨꯄꯤꯕꯨ ꯊꯦꯝꯖꯤꯟꯕꯤ꯫ ꯐꯤꯔꯦꯞꯄ ꯃꯉꯣꯟꯗꯒꯤ ꯆꯤꯡꯊꯣꯛꯅꯕ ꯍꯣꯠꯅꯩ꯫ ꯐꯤꯔꯦꯞꯄꯁꯨ ꯍꯦꯟꯅ ꯍꯦꯟꯅ ꯃꯄꯤ ꯅꯥꯟꯊꯩ꯫ ꯀꯅꯥꯒꯨꯝꯕ ꯑꯃꯒꯤ ꯆꯤꯝꯕꯥꯜꯗꯒꯤ ꯊꯣꯔꯛꯄ ꯋꯥꯍꯩ ꯈꯨꯗꯤꯡꯒꯤ ꯃꯔꯥꯜ ꯃꯥꯒꯤ ꯀꯣꯛꯊꯛꯇ ꯊꯥꯡꯒꯠꯂꯛꯏ꯫ ꯊꯣꯏꯁꯨ ꯃꯄꯥ ꯃꯅꯤꯗ ꯌꯦꯡꯂꯒ, "ꯄꯥꯕꯨꯡ, ꯆꯦꯆꯦ ꯍꯧꯒꯠꯂꯛꯇ꯭ꯔꯗꯤ ꯀꯃꯥꯏ ꯇꯧꯅꯤ? ꯄꯥꯕꯨꯡ, ꯀꯃꯥꯏ ꯇꯧꯗꯣꯏꯅꯣ ꯃꯥꯅ ꯍꯧꯒꯠꯂꯛꯇ꯭ꯔꯗꯤ?" ꯃꯅꯤꯅ, "ꯕꯦꯕꯤ, ꯀꯞꯄ ꯐꯠꯇꯦ, ꯀꯞꯀꯅꯨ꯫ ꯅꯪꯕꯨ ꯃꯥꯅ ꯌꯥꯝ ꯎꯖꯅꯤꯡꯈꯤꯕꯅꯤ꯫ ꯅꯪ ꯂꯥꯛꯑꯦ ꯈꯪꯕꯅꯤꯅꯅꯦ, ꯅꯆꯦꯗꯣ ꯁꯣꯏꯗꯅ ꯃꯤꯀꯞ ꯊꯣꯛꯂꯛꯈꯤꯅꯤ꯫" SPꯗꯨꯁꯨ ꯋꯥꯔꯤ ꯄꯨꯝꯕ ꯇꯥꯔꯕ ꯇꯨꯡꯗ ꯍꯥꯏꯔꯛꯏ, "ꯊꯕꯛꯁꯦ ꯂꯧꯊꯣꯛꯅꯕ ꯊꯕꯛ ꯑꯃꯗꯤ ꯑꯣꯏꯔꯦ꯫ ꯀꯦꯁ ꯑꯁꯤ ꯌꯥꯝꯅ ꯂꯥꯏꯅ ꯂꯧꯕ ꯌꯥꯗꯕꯅꯤꯅ ꯑꯩ ꯏꯁꯥꯃꯛ ꯂꯥꯛꯏꯕꯁꯤꯅꯤ꯫ ꯐꯤꯔꯦꯞꯄ, ꯅꯪ ꯀꯩꯁꯨ ꯈꯟꯒꯅꯨ꯫ ꯌꯥꯝꯅ ꯀꯨꯞꯅ ꯁꯣꯏꯗꯅ ꯊꯤꯖꯤꯟꯒꯅꯤꯗ꯫ ꯁ꯭ꯄꯦꯁꯦꯜ ꯏꯟꯚꯦꯁꯇꯤꯒꯦꯁꯟ ꯇꯤꯝ, OCꯅ ꯂꯨꯆꯤꯡꯕ ꯗꯤꯄꯥꯔꯠꯃꯦꯟꯠꯀꯤ ꯃꯤꯑꯣꯏ ꯈꯔꯁꯨ ꯌꯨꯝꯗ ꯊꯨꯡꯂꯝꯂꯅꯤ꯫ ꯅꯪ ꯑꯩꯁꯨ ꯉꯥꯏꯍꯥꯛ ꯌꯥꯎꯁꯤꯜꯂꯝꯁꯦ꯫ ꯑꯩꯅ ꯅꯉꯣꯟꯗꯒꯤ ꯈꯪꯅꯤꯡꯕ ꯈꯔꯁꯨ ꯂꯩꯔꯤ꯫" "ꯌꯥꯏ, ꯇꯥꯃꯣ꯫" ꯔꯁꯤꯌꯥꯅ ꯍꯣꯁꯄꯤꯇꯥꯜꯗ ꯂꯩꯍꯧꯔꯒ ꯑꯦꯔꯣꯟꯒ ꯐꯤꯔꯦꯞꯄꯒꯅ SPꯒ ꯂꯣꯏꯅꯗꯨꯅ ꯌꯨꯝꯗ ꯂꯥꯛꯃꯤꯟꯅꯔꯦ꯫ ꯗ꯭ꯔꯣꯌꯤꯡ ꯔꯨꯝꯗ ꯇꯥꯔꯤꯕ ꯏꯅ ꯄꯨꯡꯉꯥꯡ ꯉꯥꯡꯕ ꯃꯐꯝꯗꯣ ꯀꯣꯏꯁꯤꯜꯂꯒ ꯊꯝꯈ꯭ꯔꯦ꯫ ꯐꯣꯇꯣ ꯀꯥꯞꯄ, ꯏꯚꯤꯗꯦꯟꯁ ꯀꯩꯀꯩ ꯂꯩꯕ ꯂꯣꯏꯅ ꯀꯂꯦꯛ ꯇꯧꯅꯗꯨꯅ ꯂꯩꯔꯝꯃꯤ꯫ ꯌꯨꯝ ꯃꯅꯨꯡꯗ ꯀꯅꯥꯒꯨꯝꯕ ꯃꯤꯁꯛ ꯑꯃꯠꯇ ꯆꯪꯍꯜꯂꯝꯗ꯭ꯔꯦ꯫ SP ꯍꯥꯟꯅ ꯂꯩꯔꯝꯕ ꯇꯤꯝ ꯑꯗꯨꯒ ꯋꯥꯔꯤ ꯁꯥꯟꯅꯗꯨꯅ ꯂꯩꯊꯍꯧꯔꯦ꯫ ꯏꯚꯤꯗꯦꯟꯁ ꯀꯂꯦꯛ ꯇꯧꯕ ꯂꯣꯏꯔꯦ, ꯑꯗꯨ ꯑꯗꯥ ꯍꯥꯏꯕ ꯋꯥꯔꯤꯅꯆꯤꯡꯕ ꯁꯥꯟꯅꯗꯨꯅ ꯑꯦꯔꯣꯟ ꯃꯥꯁꯨ ꯂꯩꯍꯧꯋꯤ SPꯗꯨꯒ꯫ ꯐꯤꯔꯦꯞꯄ ꯃꯥꯗꯤ ꯔꯨꯝ ꯃꯊꯛꯇ ꯀꯥꯈꯠꯂꯛꯏ꯫ ꯔꯨꯝꯒꯤ ꯊꯣꯡ ꯍꯥꯡꯗꯣꯛꯂꯨꯕꯗꯗꯤ ꯑꯣꯏꯔꯝꯂꯤꯕ ꯐꯤꯕꯝ, ꯐꯤꯔꯦꯞꯄ ꯃꯃꯤꯠ ꯃꯅꯥ ꯆꯞ ꯌꯨꯡꯈꯠꯈ꯭ꯔꯦ꯫ ꯍꯦꯟꯅ ꯊꯃꯣꯏ ꯀꯥꯏꯅꯅꯕ ꯔꯨꯝ ꯑꯁꯤꯗ ꯆꯪꯉꯛꯄꯒ ꯄꯥꯡꯈꯛ ꯑꯣꯏꯔꯔꯦ꯫ ꯈꯨꯗꯛꯇ ꯁꯣꯛ ꯆꯠꯈꯤ꯫ ꯇꯥꯔꯤꯕ ꯐ꯭ꯂꯥꯋꯔ ꯄꯣꯠ, ꯗ꯭ꯔꯦꯁꯤꯡ ꯇꯦꯕꯜ ꯃꯆꯦꯛꯇ ꯇꯩꯔꯤꯕ ꯏꯈꯦꯡ ꯄꯨꯂꯞ ꯇꯣꯛꯈ꯭ꯔꯒ ꯇꯥꯝꯅꯥꯒꯤ ꯏꯟꯅꯐꯤꯅ ꯐꯃꯨꯡ ꯃꯅꯥꯛꯇ ꯇꯥꯁꯤꯜꯂꯒ ꯇꯥꯔꯤꯗꯨꯗ ꯊꯨꯅ ꯆꯪꯁꯤꯜꯂꯒ ꯃꯈꯣꯛ ꯈꯨ ꯀꯨꯟꯗꯨꯅ ꯐꯤꯗꯨ ꯃꯈꯨꯠꯅ ꯇꯞꯅ ꯄꯥꯏꯈꯠꯂꯒ ꯃꯊꯥꯅꯨꯡꯗꯁꯨ ꯆꯦꯠꯅ ꯀꯣꯟꯁꯤꯜꯂꯒ ꯊꯝꯈ꯭ꯔꯦ꯫ ꯊꯃꯣꯏ ꯁꯣꯛꯅ ꯀꯞꯄꯛꯏ꯫ "ꯇꯥꯝꯅꯥ, ꯇꯥꯃꯣꯆꯧꯁꯦ ꯌꯥꯝ ꯋꯥꯔꯦ꯫ ꯅꯪ ꯑꯩꯒꯤ ꯑꯋꯥꯕꯁꯤ ꯎꯗ꯭ꯔꯕꯣ? ꯅꯪꯒꯤ ꯊꯋꯥꯏꯅ ꯑꯩꯒꯤ ꯅꯥꯛꯇ ꯂꯩꯔꯗꯤ ꯑꯩꯅ ꯀꯞꯄꯤꯁꯦ ꯊꯦꯝꯃꯨ ꯂꯥꯛꯑꯣ꯫ ꯑꯩ ꯍꯥꯟꯅ ꯅꯪꯒꯤ ꯃꯥꯡ ꯊꯥꯔꯒꯁꯨ ꯁꯤꯒꯦ꯫ ꯑꯩ ꯌꯥꯝ ꯁꯣꯏꯈ꯭ꯔꯦ꯫" SPꯗꯨꯁꯨ ꯑꯦꯔꯣꯟꯒ ꯃꯊꯛ ꯀꯥꯈꯠꯂꯛꯄꯅꯤ꯫ ꯐꯤꯔꯦꯞꯄ ꯃꯥꯅ ꯊꯃꯣꯏ ꯁꯣꯛꯅ ꯀꯞꯂꯤꯗꯨꯒꯤ ꯃꯅꯥꯛꯇ ꯆꯪꯁꯤꯜꯂꯛꯂꯒ ꯂꯦꯡꯖꯨꯝꯗꯨꯗ ꯃꯈꯨꯠꯅ ꯆꯦꯠꯅ ꯄꯥꯏꯔꯛꯂꯒ, "ꯐꯤꯔꯦꯞꯄ, control yourself. ꯊꯧꯗꯣꯛꯁꯦ attempt two ꯃꯔꯗꯔꯅꯤ, ꯃꯌꯦꯛ ꯌꯥꯝꯅ ꯁꯦꯡꯈ꯭ꯔꯦ꯫ ꯅꯪꯒꯤ ꯂꯣꯏꯅꯕꯤꯅ ꯃꯁꯥ ꯀꯟꯖꯅꯕ ꯆꯦꯟꯕꯒꯤ ꯐꯤꯕꯝꯅꯤ꯫ ꯐꯤꯔꯦꯞꯄ, ꯅꯪꯒꯤ ꯐꯦꯃꯤꯂꯤꯒꯤ ꯃꯤ ꯁꯣꯏꯗꯅ ꯆꯦꯟꯅꯒꯅꯤ꯫" ꯄꯨꯂꯤꯁꯇꯨ ꯃꯈꯥ ꯇꯥꯔꯛꯏ꯫ ꯂꯥꯏꯁꯦꯟꯁ ꯒꯟꯁꯨ ꯃꯔꯤ ꯂꯣꯏꯅ ꯂꯧꯊꯣꯛꯑꯒ ꯇꯥꯗꯨꯅ ꯂꯩꯔꯤꯕ ꯇꯦꯕꯜꯗ ꯄꯛꯂꯤꯕ ꯐ꯭ꯂꯥꯋꯔ ꯄꯣꯠꯇ ꯇꯩꯔꯤꯕ ꯏ ꯈꯨꯗꯤꯡꯃꯛꯁꯤꯅ ꯇꯥꯛꯄꯗꯤ ꯚꯤꯛꯇꯤꯝꯗꯨ ꯇꯣꯔꯆꯔ ꯈꯔꯗꯤ ꯇꯧꯔꯦ, ꯑꯗꯨꯒ ꯀ꯭ꯔꯤꯃꯤꯅꯦꯜꯗꯨꯁꯨ ꯃꯁꯥꯗ ꯈꯔ ꯁꯣꯛꯑꯝꯒꯅꯤ꯫ ꯍꯥꯏꯔꯛꯄꯗꯨꯗ ꯑꯦꯔꯣꯟꯗꯤ ꯄꯤꯁꯨꯝ ꯍꯥꯏꯐꯦꯠ ꯈꯨꯖꯤꯟꯈꯤ꯫ ꯐꯤꯔꯦꯞꯄ ꯃꯥꯁꯨ ꯐꯨꯛ ꯍꯧꯒꯠꯂꯛꯇꯨꯅ ꯑꯦꯔꯣꯟꯗ ꯐꯠ ꯌꯦꯡꯂꯛꯏ꯫ ꯏꯃꯨꯡꯁꯤꯒꯤ ꯑꯆꯤꯠ ꯑꯈꯣꯝ ꯈꯪꯕꯗꯤ ꯑꯦꯔꯣꯟꯅꯤ꯫ ꯉꯁꯥꯏꯁꯨ ꯊꯦꯡꯅ ꯂꯥꯛꯏ, ꯁꯣꯛꯑꯒꯁꯨ ꯌꯧꯔꯛꯈꯤꯕꯅꯤ꯫ ꯎꯔꯩ ꯄꯥꯔꯩ ꯇꯧꯗꯨꯅ ꯈꯨꯝꯂꯛꯄ ꯄꯥꯎꯈꯨꯝꯗꯨꯃꯛꯅꯤ꯫ ꯐꯤꯔꯦꯞꯄ ꯑꯁꯨꯛꯀꯤ ꯃꯇꯤꯛ ꯃꯩ ꯍꯧꯈ꯭ꯔꯦ꯫ ꯊꯨꯅ ꯐꯨꯔꯤꯠꯀꯤ ꯀꯣꯂꯔꯗꯨ ꯇꯥꯞ ꯄꯥꯏꯔꯒ, "ꯅꯪꯒꯤ ꯂꯥꯏꯕꯛꯀꯤ ꯗꯥꯛꯐꯝꯁꯤ ꯀꯩꯅꯣ? ꯅꯪ ꯀꯥꯏꯗ ꯃꯥꯡꯉꯣꯏ? ꯍꯥ? ꯉꯁꯤ ꯅꯪ ꯀꯥꯏꯗ ꯃꯥꯡꯉꯣꯏ? ꯇꯥꯝꯅꯥꯒꯤ ꯌꯦꯛꯅꯕ ꯀꯅꯥꯝ ꯂꯩꯇꯦ꯫ ꯑꯩꯅ ꯆꯤꯡꯅꯧ ꯍꯥꯏꯕ ꯃꯤꯁꯛ ꯍꯥꯏꯔꯒꯗꯤ ꯏꯃꯥꯒ ꯃꯔꯤ ꯂꯩꯅꯕ ꯅꯪꯅꯤ꯫ ꯍꯥꯏꯌꯨ, ꯅꯪ ꯊꯦꯡꯅ ꯂꯥꯛꯏ ꯀꯩꯒꯤꯅꯣ? ꯌꯥꯝ ꯊꯨꯅ ꯅꯔꯣꯜ ꯆꯨꯝ, ꯅꯠꯇ꯭ꯔꯗꯤ ꯑꯩꯅ ꯅꯪꯕꯨ ꯈꯨꯗꯛꯇ ꯍꯥꯠꯇꯣꯛꯀꯅꯤ꯫ I swear, I will kill you, you fucking bitch! ꯑꯗꯨꯛ ꯌꯥꯝ ꯅꯨꯡꯁꯤ ꯂꯩꯇꯕ!" ꯍꯥꯏꯅ ꯍꯥꯏꯅ ꯄꯨꯂꯤꯁꯇꯒꯤ ꯅꯣꯡꯃꯩꯗꯨ ꯌꯥꯝꯅ ꯊꯨꯅ ꯁꯠ ꯍꯦꯛꯇ ꯃꯨꯜꯂꯒ ꯂꯣꯛ ꯆꯤꯡꯈꯤ꯫ SPꯗꯨꯅ ꯅꯣꯡꯃꯩꯗꯨ ꯃꯨꯛꯇꯨꯅ ꯃꯨꯜꯂꯤ꯫ ꯐꯤꯔꯦꯞꯄꯕꯨ ꯂꯥꯛꯅ ꯐꯥꯅꯕ ꯍꯣꯠꯅꯩ꯫ ꯄꯨꯂꯤꯁ ꯑꯃ ꯑꯅꯤꯃꯨꯛꯁꯨ ꯆꯦꯟꯁꯤꯜꯂꯛꯂꯒ ꯑꯦꯔꯣꯟꯕꯨ ꯐꯥꯔꯒ ꯃꯒꯛꯁꯝꯗ ꯂꯥꯛ ꯂꯥꯛꯇꯅ ꯏꯜꯂꯒ ꯄꯨꯊꯣꯛꯈ꯭ꯔꯦ꯫ ꯑꯦꯔꯣꯟ ꯃꯥꯁꯨ ꯆꯤꯝꯕꯥꯜ ꯃꯆꯦꯠ ꯑꯃ ꯐꯥꯎ ꯀꯥꯡꯂꯝꯗꯦ꯫ ꯑꯗꯨꯅ ꯍꯦꯟꯅ ꯆꯤꯡꯅꯈ꯭ꯔꯦ ꯄꯨꯂꯤꯁ ꯀꯥꯡꯕꯨꯗꯨꯅꯁꯨ ꯈꯔ ꯇꯥꯛꯊꯣꯛꯂꯝꯕꯒꯤ ꯃꯑꯣꯡꯅꯤ꯫ ꯑꯗꯨꯕꯨ ꯐꯤꯔꯦꯞꯄꯗꯤ ꯑꯦꯔꯣꯟꯗ ꯈꯨꯠ ꯊꯥꯅꯤꯡꯕꯅ ꯃꯃꯥꯏ ꯁꯤꯡꯂꯤ ꯊꯣꯛꯇꯨꯅ ꯂꯥꯛꯍꯧꯏ꯫ ꯅꯪ ꯑꯩꯒꯤ ꯈꯨꯠꯇ ꯁꯤꯒꯗꯕꯅꯤ꯫ ꯅꯪꯕꯨ ꯍꯥꯠꯂꯒ ꯑꯩ ꯖꯦꯜꯗ ꯆꯪꯒꯅꯤ꯫ ꯑꯩꯒꯤ ꯋꯥꯍꯪꯒꯤ ꯄꯥꯎꯈꯨꯝ ꯄꯤꯔꯝꯃꯣ꯫ ꯅꯪ ꯅꯔꯣꯜ ꯆꯨꯝꯃꯝꯈꯣ꯫ ꯑꯦꯔꯣꯟ, ꯅꯪ ꯋꯥ ꯉꯥꯡꯗꯅ ꯆꯠꯈꯤꯕ ꯌꯥꯔꯣꯏ꯫" ꯐꯤꯔꯦꯞꯄ ꯐꯥꯅꯕ ꯍꯣꯠꯅꯕꯗ ꯑꯋꯥꯕ ꯑꯃ ꯑꯣꯏꯔꯦ꯫ SPꯗꯣ ꯐꯥꯖꯤꯟ ꯄꯨꯟꯁꯤꯜꯂꯒ ꯊꯦꯝꯃꯛꯏ꯫ "ꯐꯤꯔꯦꯞꯄ, please calm down. Just relax. ꯆꯤꯡꯅꯕ ꯃꯤ ꯈꯨꯗꯤꯡꯃꯛ ꯂꯣꯏꯅ ꯋꯥꯍꯪ ꯄꯥꯎꯍꯪ ꯆꯠꯊꯒꯅꯤ꯫ ꯑꯃꯠꯇ ꯂꯦꯝꯅ ꯊꯥꯔꯣꯏ꯫ ꯑꯆꯨꯝꯕ ꯇꯧꯒꯅꯤ꯫ ꯀ꯭ꯔꯤꯃꯤꯅꯦꯜ ꯂꯤꯠꯂꯒ ꯆꯠꯂꯣꯏ꯫ ꯀꯂꯦꯛ ꯇꯧꯔꯕ ꯏꯚꯤꯗꯦꯟꯁ ꯄꯨꯝꯕ ꯂꯦꯕ ꯇꯦꯁ ꯇꯧꯔꯅꯤ꯫ ꯀꯅꯥꯅꯣ ꯃꯌꯦꯛ ꯁꯦꯡꯅ ꯈꯪꯕ ꯉꯝꯒꯅꯤ꯫ ꯑꯦꯔꯣꯟ ꯑꯣꯏꯔꯝꯃꯁꯨ ꯃꯥ ꯆꯦꯟꯕ ꯌꯥꯔꯣꯏ꯫ Just relax, ꯐꯤꯔꯦꯞꯄ, for God's sake." ꯊꯣꯛꯂꯤꯕ ꯊꯧꯗꯣꯛꯁꯤ ꯌꯥꯝꯅ ꯆꯥꯎꯊꯣꯛꯅꯈ꯭ꯔꯦ꯫ ꯆꯤꯡꯅꯕ ꯐꯥꯒꯠꯄ ꯍꯧꯔꯦ꯫ ꯌꯨꯝꯗꯨꯗ ꯂꯩꯕ ꯅꯨꯄꯥꯁꯤꯡ ꯅꯨꯃꯤꯗꯥꯡꯗꯨꯗ ꯂꯣꯏꯅꯃꯛ ꯄꯨꯂꯤꯁꯅ ꯄꯤꯛ ꯑꯞꯁꯨ ꯇꯧꯈ꯭ꯔꯦ꯫ ꯁꯅꯥꯌꯥꯏꯅ ꯏꯊꯦꯡ ꯊꯦꯡꯅ ꯍꯣꯁꯄꯤꯇꯥꯜꯗ ꯌꯧꯔꯛꯂꯦ꯫ ꯃꯥꯗꯤ ꯍꯧꯖꯤꯛ ꯋꯥꯏꯗꯅꯤ ꯌꯧꯔꯛꯄ꯫ ꯍꯣꯁꯄꯤꯇꯥꯜ ꯌꯧꯔꯛꯄꯗ ꯀꯞꯅꯕ ꯂꯥꯎꯅꯕ ꯉꯥꯛꯇꯅ ꯅꯤꯟꯗꯨꯅ ꯂꯩꯔꯝꯃꯤ꯫ ꯆꯩꯔꯛꯁꯤꯗ ꯐꯤꯔꯦꯞꯄꯒꯤ ꯐꯤꯕꯝꯅꯤ ꯌꯥꯝ ꯁꯥꯊꯤꯅ ꯁꯣꯛꯂꯝꯂꯤꯕꯁꯦ꯫ ꯁꯣꯛꯇꯨꯅ ꯂꯩꯔꯝꯕ ꯑꯔꯨ ꯑꯅꯥꯟ ꯊꯤꯔꯨꯗꯅ ꯍꯣꯁꯄꯤꯇꯥꯜꯒꯤ ꯀꯥꯆꯤꯟꯗ ꯃꯈꯥ ꯐ꯭ꯂꯣꯔꯗ ꯉꯦꯛ ꯐꯝꯊ ꯇꯧꯐꯝ ꯈꯪꯗ ꯃꯀꯣꯛ ꯄꯥꯏꯗꯨꯅ ꯂꯩꯔꯝꯃꯤ꯫ ꯃꯆꯥꯅꯨꯄꯥꯏ ꯃꯅꯥꯛ ꯆꯪꯁꯤꯜꯂꯒ ꯃꯥꯁꯨ ꯃꯄꯤ ꯏꯔꯥ ꯆꯦꯟꯅ ꯐꯝꯊꯔꯛꯏ꯫ "ꯏꯃꯥꯒꯤ ꯏꯕꯨꯡꯉꯣ, ꯀꯩꯅꯣ ꯅꯪ ꯇꯧꯔꯝꯃꯤꯁꯤꯕꯣ? ꯏꯃꯥ ꯌꯦꯡꯕ ꯉꯝꯗ꯭ꯔꯦ꯫" ꯂꯤꯟꯊꯣꯏꯅ ꯁꯥꯎꯅ ꯋꯥ ꯉꯥꯡꯅꯕ ꯃꯌꯥ ꯀꯥꯊꯣꯛꯏ꯫ ꯁꯅꯥꯌꯥꯏꯗ ꯆꯣꯡꯁꯤꯟꯒꯦ ꯇꯧꯕꯒ ꯐꯤꯔꯦꯞꯄꯅ ꯃꯃꯥꯗ ꯐꯠ ꯌꯦꯡꯂꯛꯂꯒ, "ꯏꯃꯥ, ꯍꯧꯖꯤꯛꯇꯤ ꯑꯩ ꯌꯨꯝꯒꯤ ꯃꯤ ꯑꯃꯠꯇꯁꯨ ꯊꯥꯖꯕ ꯉꯝꯗ꯭ꯔꯦ꯫ ꯑꯩ ꯀꯅꯥꯝ ꯊꯥꯖꯗꯦ꯫" ꯂꯤꯟꯊꯣꯏꯅ, "ꯑꯩꯒꯤꯗꯤ ꯏꯆꯥ ꯃꯥꯡꯕ ꯌꯥꯔꯣꯏ꯫ ꯏꯆꯥꯅ ꯂꯥꯏꯕꯛ ꯊꯤꯈ꯭ꯔꯕꯗꯤ ꯃꯃꯥ ꯑꯩ ꯇꯨꯃꯤꯟꯅ ꯂꯩꯔꯣꯏ꯫ ꯁꯦꯟꯖꯥꯎ ꯄꯥꯏꯔꯦ ꯍꯥꯏꯗꯨꯅ ꯃꯨꯖꯨ ꯃꯨꯖꯨ ꯂꯣꯏꯁꯤꯟꯕ ꯌꯥꯔꯣꯏ꯫ ꯀꯩꯒꯨꯝꯕ ꯕꯤꯁꯥꯗ ꯂꯥꯟꯅ ꯇꯧꯔꯛꯂꯕ, ꯑꯩꯅ ꯅꯈꯣꯏ ꯏꯃꯨꯡꯒꯤ ꯃꯤ ꯑꯃꯠꯇ ꯂꯦꯝꯅ ꯊꯥꯔꯣꯏ꯫ ꯂꯣꯏꯅꯃꯛ ꯍꯥꯠꯇꯣꯛꯑꯝꯒꯅꯤꯌꯦ꯫" ꯕꯣꯔꯤꯁꯅ, "ꯏꯃꯥ, ꯑꯩꯈꯣꯏꯁꯦ ꯀꯩꯁꯨ ꯇꯧꯔꯣꯏ꯫ ꯑꯗꯨꯃꯥꯏ ꯍꯥꯏꯒꯅꯨ꯫ ꯑꯩ ꯂꯥꯏ ꯅꯤꯡꯉꯨꯅꯤ ꯌꯨꯝꯗ꯫ ꯑꯩꯈꯣꯏ ꯆꯦ ꯄꯨꯈꯤꯕ ꯌꯥꯔꯣꯏ ꯀꯅꯥꯝꯇꯅ꯫ ꯃꯥ ꯍꯦꯛ ꯃꯤꯀꯞ ꯊꯣꯔꯛꯄꯒ ꯌꯨꯝꯗ ꯄꯨꯔ ꯆꯠꯈ꯭ꯔꯁꯤ꯫ ꯀꯩꯒꯤ ꯅꯣꯏꯅ ꯑꯩꯈꯣꯏ ꯆꯦꯁꯦ ꯂꯨꯍꯣꯡꯉꯤꯅꯣ? ꯅꯣꯏꯅ ꯂꯨꯍꯣꯡꯉꯝꯗ꯭ꯔꯗꯤ ꯁꯨꯃꯥꯏꯅ ꯇꯧꯔꯝꯃꯣꯏ꯫ ꯏꯕꯥꯏ, ꯅꯪꯁꯨ ꯌꯥꯝ ꯐꯠꯇꯦ꯫ ꯑꯩꯈꯣꯏ ꯆꯦ ꯁꯤꯡꯒꯗꯕꯅꯤ ꯅꯪꯅ꯫ ꯑꯩꯈꯣꯏ ꯆꯦ ꯁꯤꯡꯗꯕ ꯌꯥꯔꯣꯏ꯫" ꯍꯥꯏꯗꯨꯅ ꯕꯣꯔꯤꯁꯁꯨ ꯀꯞꯈꯤ꯫ ꯀꯞꯇꯕ ꯑꯃꯠꯇ ꯌꯥꯎꯅꯗꯦ꯫ ꯃꯌꯥꯝꯁꯤꯡꯗ ꯑꯋꯥꯕ ꯃꯤꯄꯥꯏꯕ ꯄꯣꯠꯂꯨꯝꯁꯤꯡꯅ ꯀꯣꯛꯊꯛꯇ ꯊꯥꯡꯒꯠꯇꯨꯅ ꯂꯩꯅꯈꯤ꯫ ꯁꯅꯥꯌꯥꯏꯃꯁꯨ ꯃꯤꯉꯝꯕꯒ ꯀꯥꯆꯤꯟ ꯋꯥꯏꯔꯞꯅ ꯆꯪꯁꯤꯟꯗꯨꯅ ꯐꯝꯂꯒ ꯃꯊꯥ ꯏꯁꯥ ꯁꯥꯅ ꯂꯩꯈꯤ꯫ ꯔꯁꯤꯌꯥ ꯃꯥꯁꯨ ꯃꯀꯣꯛ ꯃꯃꯩ ꯈꯪꯗ꯭ꯔꯦ꯫ ꯑꯦꯔꯣꯟꯒꯤ ꯄꯥꯎꯁꯤꯕꯨ ꯊꯥꯖꯁꯤꯔꯥ ꯊꯥꯖꯒꯨꯝꯁꯤꯔꯥ? ꯐꯤꯔꯦꯞꯄ ꯃꯥꯒꯤ ꯃꯇꯧꯃꯛꯅꯤ꯫ ꯊꯣꯛ ꯍꯦꯛ ꯍꯨꯟꯗꯣꯛꯑꯝꯕꯁꯨ ꯉꯝꯗ꯭ꯔꯦ꯫ ꯅꯨꯄꯤ ꯃꯌꯨꯝꯅ ꯅꯨꯄꯥ ꯃꯌꯨꯝꯗ ꯊꯝꯂꯤꯕ ꯌꯥꯅꯤꯡꯗ꯭ꯔꯤꯕ ꯄꯦꯟꯗ꯭ꯔꯤꯕ ꯃꯌꯥꯝꯗꯨꯁꯨ ꯃꯗꯨꯁꯨ ꯎꯕꯅ ꯐꯤꯕꯝꯁꯤꯗ ꯃꯥꯅ ꯐꯤꯔꯦꯞꯄ ꯍꯨꯟꯗꯣꯛꯑꯝꯕ ꯉꯝꯗ꯭ꯔꯦ꯫ ꯋꯥꯍꯩ ꯑꯃ ꯍꯥꯏꯔꯛꯄꯗ ꯄꯦꯟꯅꯗ꯭ꯔꯕ ꯑꯍꯜꯁꯤꯡꯗꯣ ꯐꯥꯊꯅꯕ ꯐꯤꯔꯦꯞꯄ ꯃꯥꯒꯤ ꯃꯍꯨꯠ ꯁꯤꯜꯂꯒ ꯆꯤꯝꯕꯥꯜ ꯀꯥꯡꯕꯤꯅꯕ ꯂꯩꯔꯦ꯫ ꯍꯣꯁꯄꯤꯇꯥꯜꯗꯨꯗ ꯂꯩꯔꯛꯂꯤꯕꯁꯤꯁꯨ ꯌꯥꯝꯅ ꯀꯨꯏꯔꯦ꯫ ꯄꯨꯡꯁꯨ ꯍꯧꯈꯤꯕꯒ ꯈꯪꯍꯧ ꯂꯥꯛꯍꯧꯗꯦ꯫ ꯑꯍꯤꯡ ꯅꯣꯡꯌꯥꯏꯗꯨꯗ ꯀꯅꯥ ꯑꯃꯠꯇꯁꯨ ꯇꯨꯝꯅꯤꯡꯕ, ꯄꯣꯊꯥꯅꯤꯡꯕ ꯑꯃꯠꯇ ꯐꯥꯎꯅꯗ꯭ꯔꯦ꯫ ꯇꯥꯝꯅꯥꯅ ꯂꯩꯔꯤꯕ ICUꯒꯤ ꯋꯥꯡꯃꯗ ꯂꯦꯞꯇꯨꯅ ꯃꯍꯩ ꯃꯍꯩ ꯃꯈꯣꯏꯒꯤ ꯃꯆꯥꯗꯨꯕꯨ ꯌꯦꯡꯅꯩ꯫ ꯊꯣꯏ ꯃꯥꯁꯨ ꯇꯥꯝꯅꯥ ꯎꯔꯒ ꯄꯪꯀꯞꯇ ꯀꯞꯄꯤ꯫ ꯃꯆꯦ ꯎꯅꯒꯦ ꯍꯥꯏꯗꯨꯅ ꯂꯩꯔꯤꯉꯩ ꯎꯅꯕ ꯐꯪꯗ ꯀꯥꯏꯅꯗꯣꯔꯕ꯭ꯔꯥ ꯈꯟꯅ ꯇꯅꯤꯛꯆꯩ꯫ ꯃꯅꯤꯅ ꯇꯞꯅ ꯊꯣꯏꯗ ꯍꯟꯗꯛꯇꯤ ꯍꯥꯏꯔꯛꯂꯝꯃꯤ꯫ "ꯊꯣꯏ, ICUꯗ ꯁꯣꯔ ꯃꯥꯡꯈꯤꯕ ꯉꯥꯏꯔꯤꯕ ꯅꯆꯦꯒꯤ ꯃꯅꯥꯛ ꯆꯪꯉꯒꯅꯤ ꯋꯥꯈꯜ ꯂꯥꯛꯅꯕ ꯍꯥꯏꯔꯨꯆꯣ꯫ ꯑꯩꯈꯣꯏꯅ ꯉꯥꯡꯕꯗꯤ ꯂꯣꯏꯅ ꯇꯥꯒꯅꯤ ꯍꯥꯏꯔꯤꯕꯅꯤ ꯗꯣꯛꯇꯔꯅ꯫ ꯅꯪꯒꯤ ꯈꯣꯟꯖꯦꯜ ꯇꯥꯔꯕꯗꯤꯅꯦ, ꯃꯥ ꯍꯦꯟꯅ ꯍꯧꯒꯠꯅꯤꯡꯉꯛꯄꯁꯨ ꯌꯥꯏ" ꯍꯥꯏꯔꯒ ꯃꯅꯤ ꯀꯞꯄꯤ꯫ ꯊꯣꯏ ꯃꯄꯥꯗ ꯄꯥꯈꯠꯅ ꯑꯣꯟꯁꯤꯜꯂꯛꯏ꯫ "ꯄꯥꯕꯨꯡ, ꯀꯩꯁꯨ ꯇꯧꯔꯣꯏꯌꯦ ꯑꯩꯈꯣꯏ ꯆꯦꯁꯦ꯫ ꯅꯣꯏ ꯃꯌꯥꯝꯅ ꯑꯗꯨꯃꯥꯏꯅ ꯍꯥꯏꯔꯗꯤ ꯋꯥꯔꯧꯈꯤꯗꯨꯅ ꯍꯧꯒꯠꯂꯛꯑꯔꯣꯏ꯫ ꯑꯗꯨꯃꯥꯏꯅ ꯍꯥꯏꯅꯨ ꯄꯥꯕꯨꯡ꯫ ꯑꯩ ꯎꯅꯅꯤꯡꯕꯒꯤ ꯁꯣꯏꯗꯅ ꯍꯧꯒꯠꯂꯛꯀꯅꯤꯌꯦ꯫" ꯁꯅꯥꯌꯥꯏꯁꯨ ꯄꯦꯁꯦꯟ ꯂꯥꯎꯟꯖꯇꯨꯗ ꯎꯪꯗꯨꯅ ꯐꯝꯂꯤ꯫ ꯃꯊꯥꯅ ꯃꯀꯣꯛ ꯉꯥꯎꯔꯛꯂꯤꯕꯅꯤ꯫ ꯑꯦꯔꯣꯟ ꯐꯥꯒꯠꯈꯤꯕꯁꯤꯗꯅꯤ ꯃꯥꯅ ꯃꯊꯥ ꯁꯥꯔꯤꯕꯁꯦ꯫ ꯃꯊꯪ ꯃꯊꯪ ꯂꯣꯏꯅ ꯑꯣꯊꯣꯔꯛꯂꯅꯤ ꯍꯥꯏꯕꯒꯤ ꯇꯨꯒ ꯆꯞ ꯆꯞ ꯌꯨꯡꯈꯠꯈꯤ꯫ ꯑꯗꯨꯅ ꯍꯧꯒꯠꯂꯛꯂꯒ ꯃꯇꯥꯏ ꯑꯃꯗ ꯆꯠꯊꯣꯔꯛꯇꯨꯅ SPꯗ ꯀꯣꯜ ꯇꯧꯁꯤꯜꯂꯤ꯫ ꯍꯦꯛ ꯄꯥꯏꯔꯛꯄꯒ ꯋꯥꯔꯤꯗꯨꯁꯨ ꯆꯥꯎꯔꯥꯛꯄ ꯂꯤꯔꯒ, "ꯑꯉꯥꯡꯗꯨ ꯃꯔꯥꯜ ꯂꯩꯇꯕꯅꯤ, ꯊꯥꯗꯣꯛꯄꯤꯔꯛꯑꯣ SP꯫" "ꯃꯦꯗꯥꯝ, ꯀ꯭ꯔꯥꯏꯝ ꯑꯃ ꯊꯣꯛꯑꯕꯗꯤ ꯑꯩꯈꯣꯏꯕꯨ ꯏꯅꯤꯡꯇꯝꯅ ꯀ꯭ꯔꯥꯏꯝ ꯑꯗꯨ ꯀꯔꯝꯅ ꯍꯧꯔꯛꯄꯅꯣ, ꯀꯅꯥꯅ ꯁꯤꯟꯕꯅꯣ, ꯀꯅꯥꯅ ꯊꯣꯛꯍꯟꯕꯅꯣ, ꯀꯅꯥ ꯀꯅꯥ ꯆꯦꯟꯅꯕꯅꯣ ꯍꯥꯏꯕꯗꯨ ꯊꯤꯒꯠꯄ ꯐꯪꯍꯟꯕꯤꯌꯨ꯫ ꯐꯩ ꯐꯩꯑꯅ ꯂꯣꯏꯅ ꯀꯟꯈꯠꯂꯒ ꯊꯝꯃꯕꯗꯤ ꯀꯅꯥꯅꯣ ꯑꯩꯈꯣꯏꯅ ꯐꯥꯒꯠꯂꯒ ꯀꯅꯥꯗ ꯋꯥꯍꯪ ꯄꯥꯎꯍꯪ ꯆꯠꯊꯒꯗꯧꯕꯅꯣ? ꯃꯦꯗꯥꯝ, ꯋꯥꯔꯧꯕꯤꯅꯨ, ꯏꯟꯇꯔꯣꯒꯦꯁꯟꯒꯤꯗꯃꯛ ꯄꯤꯛ ꯑꯞ ꯇꯧꯖꯕꯅꯤ꯫ ꯑꯦꯔꯣꯟꯗ ꯅꯠꯇꯅ ꯂꯣꯏꯅꯃꯛ ꯊꯥꯗꯣꯔꯛꯀꯅꯤ꯫ ꯌꯨꯝ ꯄꯥꯜꯂꯕ ꯅꯨꯄꯤ ꯑꯃꯅ ꯃꯥꯒꯤ ꯃꯄꯨꯔꯣꯏꯕꯒꯤ ꯌꯨꯝꯗ ꯆꯤꯡꯅꯕ ꯃꯑꯣꯡꯗ ꯁꯤꯔꯝꯕ ꯀꯌꯥ ꯑꯃ ꯂꯪꯂꯥꯂꯪꯁꯦ ꯃꯌꯦꯛ ꯁꯦꯡꯅ ꯄꯨꯊꯣꯛꯄ ꯉꯝꯗ꯭ꯔꯤꯁꯦ, ꯃꯦꯗꯥꯝ꯫ ꯑꯩꯈꯣꯏꯅ ꯄꯨꯊꯣꯛꯅꯤꯡꯗꯕ ꯅꯠꯇꯦ, ꯄꯣꯂꯤꯇꯤꯛꯁ ꯍꯦꯛꯇ ꯌꯥꯎꯁꯤꯜꯂꯛꯄꯁꯤꯗꯅꯤ꯫ ꯐꯠꯇꯕ ꯀꯟꯈꯠꯅꯔꯒ ꯊꯝꯃꯛꯄꯁꯤꯗꯅꯤꯅꯦ꯫" ꯁꯅꯥꯌꯥꯏ ꯀꯌꯥ ꯐꯤꯡꯂꯨꯗꯦ꯫ ꯇꯞꯅ ꯏꯟꯅ ꯑꯗꯨꯝ ꯃꯥꯒꯤ ꯑꯄꯥꯝꯕꯗꯣ ꯈꯪꯍꯜꯂꯤ꯫ "ꯅꯣꯏ ꯑꯩꯒꯤ ꯋꯥ ꯇꯥꯔꯔꯣꯏꯗ꯭ꯔꯥ? ꯂꯥꯟꯗꯕ ꯃꯤ ꯐꯥꯔꯒ ꯃꯇꯝ ꯃꯥꯡꯍꯜꯂꯤꯗꯣ ꯀꯔꯤ ꯀꯥꯟꯅꯒꯦ? ꯑꯩꯅ ꯃꯤ ꯀꯟꯈꯠꯄ ꯅꯠꯇꯦꯅꯦ, ꯃꯤꯗꯣ ꯂꯥꯟꯗꯦꯅ ꯍꯥꯏꯕꯅꯤꯅꯦ꯫ ꯑꯩ ꯅꯣꯏꯗ ꯀꯣꯔꯄꯣꯔꯦꯁꯟ ꯄꯤꯔꯣꯏ ꯀꯔꯝ ꯀꯥꯟꯗ ꯍꯥꯏꯈ꯭ꯔꯒꯦ?" "ꯃꯦꯗꯥꯝ, ꯃꯦꯗꯥꯝꯒꯤ ꯃꯤꯁꯤꯡ ꯄꯨꯝꯅꯃꯛ ꯂꯥꯟꯗꯕ ꯑꯣꯏꯔꯕꯗꯤ ꯁꯣꯏꯗꯅ ꯊꯥꯗꯣꯔꯛꯀꯅꯤ꯫ ꯃꯦꯗꯥꯝꯁꯨ ꯋꯥꯈꯜ ꯈꯟꯊꯕ ꯉꯝꯂꯕ ꯃꯤꯁꯛ ꯑꯃꯅꯤ꯫ ꯑꯩ ꯊꯝꯖꯔꯒꯦ, ꯃꯦꯗꯥꯝ," ꯍꯥꯏꯗꯨꯅ ꯐꯣꯟ ꯀꯛꯊꯠꯈ꯭ꯔꯦ꯫ SPꯅ ꯑꯆꯨꯝ ꯑꯔꯥꯟꯒꯤ ꯃꯇꯥꯡꯁꯤꯗ ꯑꯆꯨꯝꯕ ꯄꯨꯊꯣꯛꯀꯅꯤ ꯍꯥꯏꯗꯨꯅ ꯃꯨꯛꯇꯨꯅ ꯂꯩꯈ꯭ꯔꯦ꯫ ꯃꯨꯛꯄꯁꯨ ꯇꯥꯕꯅꯤ꯫ ꯑꯁꯨꯛ ꯊꯤꯅ ꯄꯥꯡꯒꯜ ꯃꯥꯟꯅꯗ꯭ꯔꯕ ꯅꯨꯄꯤ ꯑꯃꯕꯨ ꯇꯝꯊꯤꯕ ꯐꯤꯕꯝ ꯑꯃꯗ ꯊꯝꯕꯤꯔꯝꯂꯕꯗꯤ ꯀꯔꯝꯅꯁꯨ ꯅꯨꯡꯉꯥꯏꯒꯅꯤ? ꯃꯃꯥ ꯃꯄꯥ, ꯏꯃꯨꯡ ꯃꯅꯨꯡꯒꯤ ꯃꯤꯀꯞ, ꯃꯄꯨꯔꯣꯏꯕꯒꯤ ꯑꯋꯥꯕ ꯄꯨꯝꯅꯃꯛ SPꯅ ꯃꯃꯤꯠꯇ ꯁꯥꯈꯤ ꯑꯣꯏꯔꯛꯂꯕꯅꯤ꯫ ꯂꯩꯕꯥꯛꯁꯤꯗꯁꯨ ꯑꯆꯨꯝꯕ ꯆꯞ ꯆꯥꯅ ꯇꯧꯕ ꯄꯨꯂꯤꯁ ꯑꯣꯐꯤꯁꯥꯔ ꯂꯩ ꯍꯥꯏꯕꯁꯦ SP ꯑꯁꯤꯅ ꯎꯠꯀꯗꯧꯔꯤ꯫ ꯉꯝꯒꯗ꯭ꯔꯥ ꯉꯝꯃꯣꯏꯗ꯭ꯔꯥ, ꯃꯊꯛ ꯊꯪꯕꯅ ꯀꯔꯤ ꯁꯤꯜꯂꯛꯄ, ꯑꯗꯨ ꯑꯗꯥ ꯑꯃꯠꯇ ꯈꯪꯗ꯭ꯔꯕꯁꯨ ꯑꯆꯨꯝꯕꯒꯤꯗꯃꯛ ꯐꯩꯒꯥ ꯐꯩꯅ ꯂꯦꯞꯈꯤꯕꯅ ꯁꯅꯥꯌꯥꯏꯒꯤ ꯋꯥ ꯇꯥꯈꯤꯗ꯭ꯔꯦ꯫ ꯐꯤꯔꯦꯞꯄ ꯇꯥꯝꯅꯥꯒꯤ ꯃꯅꯥꯛꯇ ꯇꯥꯝꯅꯥꯒꯤ ꯃꯈꯨꯠ ꯆꯦꯠꯅ ꯑꯗꯨꯝ ꯄꯥꯏꯔꯒ ꯃꯅꯥꯛꯇꯒꯤ ꯍꯦꯟꯗꯣꯛꯎꯁꯨ ꯌꯥꯗꯅ ꯂꯩꯔꯤ꯫ ꯇꯥꯝꯅꯥꯒꯤ ꯃꯈꯨꯠꯇꯣ ꯃꯥꯒꯤ ꯃꯈꯨꯠ ꯑꯅꯤꯗꯨꯅ ꯊꯥꯗꯣꯛꯄ ꯀꯤꯅ ꯄꯥꯏꯁꯤꯜꯂꯒ ꯃꯥꯒꯤ ꯆꯤꯝꯕꯥꯜ ꯃꯄꯥꯗꯨꯗ ꯊꯥꯡꯒꯠꯇꯨꯅ ꯊꯝꯃꯤ꯫ ꯈꯨꯅꯤꯡꯗꯨꯅ ꯕꯦꯗ ꯑꯗꯨꯗ ꯁꯧꯔꯒ, "ꯗꯣꯛꯇꯔꯅꯗꯤ ꯎꯄꯥꯏ ꯂꯩꯔꯔꯣꯏ, ꯁꯣ ꯂꯩꯇ꯭ꯔꯕꯒꯨꯝꯕꯅꯤ, ꯃꯇꯝ ꯃꯥꯡꯅꯕꯅꯤ" ꯍꯥꯏꯗꯨꯅꯐꯥꯎ ꯊꯦꯝꯈ꯭ꯔꯕꯅꯤ꯫ ꯐꯤꯔꯦꯞꯄ ꯃꯥꯒꯤ ꯁꯀ꯭ꯔꯤꯗ ꯃꯣꯅꯤꯇꯔ ꯇꯧꯗꯨꯅ ꯑꯣꯛꯁꯤꯖꯦꯟ ꯍꯥꯞꯂꯒ ꯊꯝꯂꯤ꯫ ꯃꯄꯤ ꯁꯤꯟꯊꯕ ꯁꯨꯛꯂꯦꯞ ꯂꯦꯞꯇꯦ꯫ ꯇꯥꯝꯅꯥꯒꯤ ꯃꯈꯨꯠꯇ ꯄꯥꯏꯔꯝꯕꯗꯨꯗꯒꯤ ꯃꯈꯨꯠ ꯅꯥꯝꯃ ꯑꯃ ꯁꯠꯇꯣꯔꯛꯂꯒ ꯇꯥꯝꯅꯥꯒꯤ ꯁꯝꯂꯥꯡ ꯑꯗꯣ ꯅꯥꯞꯄꯗ ꯃꯄꯤ ꯇꯞ ꯇꯞ ꯇꯥꯗꯨꯅ ꯃꯉꯣꯟꯗ ꯊꯦꯡꯂꯒ ꯌꯦꯞꯁꯤꯟꯕꯤ꯫ ꯃꯆꯤꯜ ꯂꯦꯡꯈꯤꯗ꯭ꯔꯕꯁꯨ ꯊꯃꯣꯏꯅ ꯋꯥꯍꯩ ꯀꯌꯥ ꯑꯃ ꯐꯣꯡꯗꯣꯛꯂꯤ꯫ "ꯇꯥꯝꯅꯥ, ꯇꯥꯃꯣꯆꯧ ꯂꯥꯜꯂꯦ꯫ ꯑꯩ ꯅꯉꯣꯟꯗ ꯌꯥꯝ ꯂꯥꯟꯈ꯭ꯔꯦꯕ꯫ ꯑꯩꯅ ꯅꯪꯒꯤ ꯋꯥ ꯇꯥꯔꯨꯗꯕ ꯑꯩ ꯂꯥꯜꯂꯦ꯫ ꯑꯩꯕꯨ ꯑꯣꯠꯂꯅꯨꯕ꯫ ꯅꯪꯒꯤ ꯅꯅꯥꯛꯇ ꯂꯩꯔꯒ ꯅꯪꯒꯤ ꯁꯃꯤꯜ ꯑꯃꯠꯇꯁꯨ ꯑꯩꯅ ꯐꯪꯕ ꯉꯝꯗ꯭ꯔꯕꯗꯤ ꯑꯩ ꯀꯃꯥꯏꯅ ꯁꯣꯔ ꯍꯣꯜꯂꯨ ꯍꯥꯏꯕꯅꯣ? ꯅꯪꯗꯤ ꯁꯨꯃꯥꯏꯅ ꯂꯩꯕ ꯄꯛꯆꯗꯦ꯫ ꯑꯩꯉꯣꯟꯗ ꯃꯔꯧ ꯊꯝꯕ ꯋꯥ ꯉꯥꯡꯉꯒ ꯑꯩꯕꯨ ꯁꯥꯎꯅ ꯌꯦꯡꯕꯗꯨꯅ ꯍꯦꯟꯅ ꯄꯛꯆꯩ꯫ ꯁꯦ, ꯃꯤꯠ ꯄꯥꯡꯉꯨ, ꯑꯩꯉꯣꯟꯗ ꯁꯥꯎꯅ ꯌꯦꯡꯉꯨ꯫ ꯇꯥꯃꯣꯆꯧ, ꯑꯩ ꯀꯩꯁꯨ ꯇꯧꯗꯦ ꯍꯥꯏꯗꯨꯅ ꯍꯥꯏꯔꯔꯣ꯫ ꯋꯥꯔꯧꯅ ꯅꯪꯅ ꯆꯩꯔꯛꯄꯗꯨꯅꯁꯨ ꯍꯦꯟꯅ ꯅꯨꯡꯁꯤ꯫ ꯅꯪꯒꯤ ꯄꯦꯟꯗꯕꯒꯤ ꯀꯣꯆꯤ ꯊꯥꯡꯕ ꯋꯥꯍꯩꯁꯤꯡꯗꯨꯁꯨ ꯑꯩ ꯇꯥꯔꯒꯦ꯫ ꯅꯪꯅ ꯇꯧꯕ ꯈꯨꯗꯤꯡꯃꯛ ꯑꯩ ꯍꯔꯥꯎ ꯍꯔꯥꯎ ꯌꯥꯔꯒꯦ꯫ ꯄ꯭ꯂꯤꯖ, ꯅꯪ ꯍꯧꯒꯠꯂꯛꯑꯣ꯫ ꯑꯩꯉꯣꯟꯗ ꯇꯥꯃꯣꯆꯧ ꯍꯥꯏꯅ ꯀꯧꯔꯛꯑꯣ꯫ ꯑꯩ ꯅꯪꯉꯣꯟꯗ ꯐꯖꯕꯤ ꯍꯨꯅꯤ ꯍꯥꯏꯔꯔꯣꯏ꯫ ꯏꯆꯤꯜꯁꯤꯅ ꯅꯪꯉꯣꯟꯗ ꯅꯪꯗꯤ ꯃꯍꯨ ꯆꯦꯟꯕꯤ ꯂꯩꯅꯤ ꯍꯥꯏꯗꯨꯅ ꯆꯩꯕꯗꯣ ꯊꯃꯣꯏꯒꯤ ꯑꯁꯦꯡꯕ ꯋꯥ ꯅꯠꯇꯦ꯫ ꯅꯪꯗꯤ ꯃꯥꯂꯦꯝꯗ ꯈ꯭ꯋꯥꯏꯗꯒꯤ ꯇꯥꯡꯕꯤ, ꯑꯇꯩ ꯃꯐꯝꯗ ꯍꯧꯗꯕ ꯑꯩꯒꯤ ꯃꯦꯂꯩꯅꯤ꯫ ꯇꯥꯡꯅ ꯁꯥꯠꯆꯕꯤ ꯃꯦꯂꯩ, ꯄꯥꯃꯦꯜ ꯑꯩꯉꯣꯟꯗ ꯇꯥꯡꯖꯕꯤ ꯑꯩꯒꯤ ꯃꯦꯂꯩꯅꯤ꯫ ꯅꯪ ꯉꯝꯂꯦ ꯃꯥꯏꯊꯛꯇ ꯀꯦꯟꯈ꯭ꯔꯕꯗꯤ ꯄꯥꯃꯦꯜ ꯑꯩꯁꯨ ꯀꯪꯈꯤꯕ ꯇꯥꯕꯅꯤ꯫ ꯑꯩꯕꯨ ꯅꯥꯏꯇꯣꯝ ꯊꯝꯂꯝꯒꯅꯨ꯫ ꯅꯪ ꯆꯠꯈꯤꯅꯨꯕ꯫ ꯍꯥꯏꯗꯨꯅ ꯐꯤꯔꯦꯞꯄ ꯑꯃꯨꯛꯁꯨ ꯇꯥꯝꯅꯥꯒꯤ ꯈꯨꯠꯇꯨꯗ ꯃꯃꯥꯏ ꯎꯞꯁꯤꯜꯂꯒ ꯀꯞꯈꯤ꯫ ꯇꯥꯝꯅꯥꯒꯤ ꯃꯈꯨꯠꯇꯣ ꯁꯨꯛꯊꯥ ꯊꯥꯗꯣꯛꯇꯅ ꯃꯥꯒꯤ ꯃꯅꯥꯛꯇꯨꯗ ꯅꯣꯡꯉꯥꯟꯈꯤ꯫ ꯅꯨꯃꯤꯠꯇꯨ ꯃꯥ ꯑꯍꯤꯡꯗꯨ ꯃꯆꯤ ꯁꯨꯛꯂꯦꯡ ꯂꯦꯡꯈꯤꯗꯦ꯫ ꯂꯩꯔꯤꯕ ꯃꯌꯥꯝꯁꯤꯡꯗꯨꯁꯨ ꯍꯣꯁꯄꯤꯇꯥꯜꯗꯨꯗ ꯑꯗꯨꯝ ꯅꯣꯡꯉꯥꯟꯈ꯭ꯔꯕꯅꯤ꯫ ꯖꯣꯏ ꯁꯣꯔ ꯑꯃꯨꯛꯇꯪ ꯇꯞꯅ ꯍꯣꯟꯗꯣꯛꯂꯒ ꯐꯤꯔꯦꯞꯄꯒꯤ ꯃꯅꯥꯛ ꯆꯪꯉꯛꯏ꯫ ꯃꯅꯥꯛꯇꯨꯗ ꯂꯦꯞꯄꯒ ꯃꯆꯥꯅꯨꯄꯤꯗ ꯏꯔꯥ ꯊꯥꯡꯗꯨꯅꯁꯨ ꯌꯦꯡꯉꯝꯂꯒ, "ꯐꯤꯔꯦꯞꯄ, ꯅꯪ ꯌꯨꯝꯗ ꯍꯜꯂꯣ꯫ ꯑꯩꯈꯣꯏꯒꯤ ꯕꯦꯝꯃꯒꯤꯗꯤ ꯑꯩꯈꯣꯏ ꯂꯩꯔꯤ꯫ ꯏꯆꯥꯒꯤ ꯂꯪꯂꯥ ꯂꯪꯖꯤꯟ ꯈꯪꯕ ꯉꯝꯗ꯭ꯔꯤ ꯐꯥꯎꯕ ꯅꯪꯕꯨ ꯏꯆꯥꯁꯤꯒꯤ ꯑꯁꯦꯡꯕ ꯑꯆꯨꯝꯕ ꯃꯤꯁꯛ ꯑꯃꯅꯤ ꯍꯥꯏꯅ ꯏꯄꯥꯅꯁꯨ ꯈꯟꯕ ꯉꯝꯂꯣꯏ꯫ ꯐꯤꯔꯦꯞꯄ, ꯑꯩ ꯅꯪꯕꯨ ꯊꯥꯖꯗ꯭ꯔꯦ꯫ ꯅꯪ ꯊꯨꯅ ꯆꯠꯈ꯭ꯔꯣ꯫ ꯅꯪ ꯏꯆꯥꯒꯤ ꯃꯅꯥꯛꯁꯤꯗ ꯑꯃꯨꯛ ꯍꯟꯅ ꯅꯛꯁꯤꯜꯂꯛꯑꯅꯨ꯫" ꯐꯤꯔꯦꯞꯄꯒꯤ ꯀꯥꯏꯔꯤꯕ ꯊꯃꯣꯏꯗꯨ ꯖꯣꯏꯅ ꯑꯃꯨꯛꯀꯁꯨ ꯍꯟꯗꯨꯅ ꯊꯨꯒꯥꯏꯕꯤꯔꯛꯂꯕꯅꯤ꯫ ꯀꯔꯝꯅꯅꯣ ꯃꯥꯅ ꯇꯥꯝꯅꯥꯕꯨ ꯊꯥꯗꯣꯛꯇꯨꯅ ꯍꯟꯈꯤꯗꯧꯕ? ꯉꯝꯂꯣꯏ ꯐꯤꯔꯦꯞꯄ, ꯃꯗꯨ ꯄꯨꯝꯅꯃꯛ ꯉꯝꯂꯣꯏ꯫ ꯖꯣꯏꯗ ꯃꯄꯤ ꯅꯥꯟꯊꯗꯨꯅ ꯌꯦꯡꯉꯛꯂꯒ, "ꯄꯥꯕꯨꯡ, ꯀꯩꯅꯣ ꯄꯥꯕꯨꯡꯅ ꯍꯥꯏꯗꯨꯕꯨ? ꯑꯩꯕꯨ ꯃꯥꯒꯤ ꯃꯅꯥꯛꯁꯤꯗꯒꯤ ꯇꯥꯟꯊꯣꯛꯄꯤꯅꯨ꯫ ꯃꯥꯒꯤ ꯃꯅꯥꯛꯇꯒꯤ ꯆꯠꯄ ꯉꯝꯃꯣꯏ꯫ ꯄꯥꯕꯨꯡ, ꯃꯥꯅ ꯃꯤꯠ ꯄꯥꯡꯊꯣꯔꯛꯄꯗꯨ ꯑꯩ ꯉꯥꯏꯈꯤꯒꯦ꯫" "ꯐꯤꯔꯦꯞꯄ, ꯅꯪ ꯆꯠꯂꯣ꯫ ꯅꯪ ꯄꯥꯕꯨꯡꯕꯨ ꯋꯥꯔꯧꯒꯅꯨ꯫ ꯆꯠꯂꯣꯅꯦ꯫" ꯐꯤꯔꯦꯞꯄ ꯃꯁꯥ ꯏꯆꯣꯛ ꯆꯣꯛꯊꯅ ꯇꯞꯅ ꯃꯁꯥ ꯂꯦꯡꯉꯛꯏ꯫ ꯃꯈꯨ ꯑꯅꯤꯗꯨꯅ ꯁꯧꯔꯒ ꯐꯥꯏꯒꯟꯗꯨꯗ ꯃꯈꯨꯠꯅ ꯅꯝꯂꯒ ꯐꯤꯕꯝ ꯀꯥꯏꯔꯞ ꯖꯣꯏꯗ ꯃꯄꯤ ꯁꯤꯟꯊꯅ ꯍꯥꯏꯔꯛꯏ꯫ ꯄꯥꯕꯨꯡ, ꯑꯩꯕꯨꯁꯨ ꯄꯥꯕꯨꯡꯗ ꯊꯥꯖꯕꯤꯌꯨ ꯍꯥꯏꯔꯣꯏ꯫ ꯑꯩꯒꯤ ꯌꯨꯝꯗ ꯑꯩꯒꯤ ꯏꯅꯥꯛꯇ ꯂꯩꯅ ꯂꯩꯅ ꯑꯩꯅ ꯃꯥꯕꯨ ꯁꯦꯟꯅꯕꯁꯨ ꯉꯝꯍꯧꯗ꯭ꯔꯦ ꯍꯥꯏꯕꯒꯤ ꯄꯦꯟꯗ꯭ꯔꯤꯉꯩꯗ ꯃꯥꯒꯤ ꯃꯅꯥꯛꯇꯒꯤ ꯂꯥꯞꯈ꯭ꯔꯣ ꯍꯥꯏꯕ ꯋꯥꯍꯩꯁꯤꯃꯗꯤ ꯅꯆꯥꯒꯤ ꯅꯥꯀꯣꯡꯁꯤꯗ ꯇꯥꯍꯟꯕꯤꯔꯅꯨ꯫ ꯃꯥ ꯁꯣꯏꯗꯅ ꯋꯥ ꯉꯥꯡꯂꯛꯈꯤꯅꯤ꯫ ꯑꯗꯨ ꯐꯥꯎꯕ ꯑꯩ ꯃꯥꯒꯤ ꯃꯅꯥꯛꯇ ꯂꯦꯡꯗꯅ ꯂꯩꯖꯒꯦ꯫ ꯁꯤꯃꯇꯪꯗꯤ ꯄꯥꯕꯨꯡꯅ ꯌꯥꯕꯤꯌꯨ꯫" ꯇꯥꯝꯅꯥꯗ ꯃꯈꯨꯠ ꯊꯤꯜꯂꯨꯔꯒ, "ꯃꯥꯗꯤ ꯌꯥꯝ ꯃꯅꯝ ꯀꯟꯕꯅꯤ, ꯃꯌꯥꯝꯒꯁꯨ ꯃꯥꯟꯅꯗꯕꯅꯤ꯫ ꯑꯩꯅ ꯆꯥꯗ ꯊꯛꯇꯅ ꯃꯥꯒꯤ ꯃꯅꯥꯛꯇ ꯂꯦꯡꯗꯅ ꯂꯩꯇ꯭ꯔꯗꯤ ꯃꯥ ꯃꯤꯀꯞꯁꯨ ꯊꯣꯔꯛꯑꯣꯏ, ꯃꯥ ꯍꯧꯒꯠꯂꯛꯑꯣꯏ꯫ ꯑꯗꯨꯅ ꯑꯩꯁꯨ ꯑꯅꯝ ꯀꯟꯗꯨꯅ ꯃꯥꯕꯨ ꯉꯥꯏꯖꯒꯦ꯫ ꯃꯥꯅ ꯍꯧꯒꯠꯇ꯭ꯔꯤ ꯐꯥꯎꯕ ꯃꯐꯝꯁꯤꯗꯒꯤ ꯂꯦꯡꯉꯣꯏ꯫ ꯀꯩꯒꯨꯝꯕ ꯄꯥꯕꯨꯡꯅ ꯌꯥꯕꯤꯗ꯭ꯔꯕꯗꯤ ꯑꯩ ꯃꯐꯝꯁꯤꯗ ꯏꯁꯥ ꯏꯇꯣꯝꯇ ꯁꯤꯖꯒꯅꯤ꯫" ꯖꯣꯏꯁꯨ ꯀꯞꯄꯤ꯫ "ꯐꯤꯔꯦꯞꯄ, ꯅꯪ ꯃꯈꯥ ꯇꯥꯔꯅꯨ꯫ ꯌꯥꯝ ꯊꯨꯅ ꯆꯠꯈ꯭ꯔꯣ, ꯆꯠꯂꯣ꯫ ꯅꯪ ꯎꯔꯒꯅꯦ ꯑꯩ ꯌꯥꯝ ꯄꯦꯟꯗꯦ꯫" ꯐꯤꯔꯦꯞꯄꯁꯨ ꯃꯔꯨ ꯂꯨꯛꯊꯅ ꯃꯈꯥ ꯇꯥꯅ ꯀꯞꯆꯩ꯫ ꯐꯤꯕꯝꯗꯨꯗꯒꯤꯁꯨ ꯃꯆꯤ ꯂꯦꯡꯗꯦ, ꯃꯈꯨꯠ ꯑꯅꯤ ꯂꯣꯟꯅꯔꯛꯏ꯫ "ꯄꯥꯕꯨꯡ, ꯃꯍꯥꯛꯁꯦ ꯄꯥꯕꯨꯡꯅ ꯌꯥꯝ ꯅꯨꯡꯁꯤ ꯍꯥꯏꯕ ꯑꯩ ꯈꯪꯖꯩ꯫ ꯑꯗꯨꯕꯨ ꯑꯩꯒꯤꯁꯨ ꯊꯋꯥꯏ ꯑꯣꯏꯈ꯭ꯔꯦ꯫ ꯑꯩꯅ ꯈ꯭ꯋꯥꯏꯗꯒꯤ ꯄꯥꯝꯃꯨꯖꯕ, ꯑꯩ ꯏꯁꯥꯒꯤ ꯊꯋꯥꯏꯁꯤꯗꯒꯤ ꯍꯦꯟꯅ ꯅꯨꯡꯁꯤꯖꯕ ꯊꯋꯥꯏ ꯑꯃ ꯍꯥꯏꯔꯒꯗꯤ ꯇꯥꯝꯅꯥꯁꯤꯅꯤ꯫ ꯑꯩꯕꯨ ꯃꯥꯒꯤ ꯃꯅꯥꯛꯇ ꯂꯩꯍꯟꯕꯤꯌꯨ꯫ ꯑꯩ ꯇꯥꯝꯅꯥ ꯌꯥꯎꯗꯅ ꯃꯤꯀꯨꯞ ꯑꯃꯠꯇꯁꯨ ꯍꯤꯡꯕ ꯉꯝꯂꯣꯏ꯫ ꯑꯩ ꯃꯥꯕꯨ ꯌꯥꯝ ꯅꯨꯡꯁꯤꯌꯦ꯫"